ꯍꯥꯔꯤꯝꯗ ꯁꯤꯖ 15ꯁꯨꯕ ꯇꯥꯡꯀꯛ꯫ ꯑꯩꯕꯨ ꯊꯥꯗꯣꯛꯂꯝꯂꯒ꯫ ꯃꯔꯧ ꯆꯥꯎꯕ ꯅꯨꯡꯁꯤꯕ, ꯄꯨꯛꯆꯦꯜ ꯇꯞꯄ ꯅꯨꯡꯁꯤꯕ, ꯁꯛꯂꯣꯟ ꯂꯩꯇꯦ ꯅꯐꯝꯗ, ꯂꯧꯕꯤꯌꯨ ꯁꯛꯂꯣꯟ ꯏꯐꯝꯗ, ꯇꯥꯡꯅ ꯅꯣꯛꯄ ꯃꯤꯅꯣꯛꯇ ꯈꯨꯔꯖꯩ ꯂꯝꯖꯦꯜ ꯊꯥꯔꯤꯕ, ꯍꯟꯗꯨꯅ ꯑꯃꯨꯛꯇꯪ ꯅꯣꯛꯂꯝꯃꯨ, ꯋꯥꯍꯩꯒꯤ ꯄꯔꯦꯡ ꯑꯣꯏꯖꯒꯦ꯫ ꯄꯥꯝꯃꯨ ꯋꯥꯈꯜ ꯈꯟꯗꯨꯅ ꯋꯥꯈꯜꯒꯤ ꯁꯩꯔꯦꯡ ꯏꯔꯤꯉꯩ, ꯄꯥꯏꯁꯤꯜꯂꯛꯄ ꯈꯣꯏꯃꯨꯅ ꯅꯤꯡꯉꯣꯜꯒꯤ ꯋꯥꯈꯜ ꯅꯤꯛꯍꯟꯕꯤꯔꯦ꯫ ꯉꯛꯄꯗꯒꯤ ꯉꯛꯄꯅ, ꯀꯤꯕꯗꯒꯤ ꯀꯤꯕꯅ ꯁꯅꯥ ꯏꯕꯦꯝꯃ ꯄꯥꯏꯔꯝꯕ ꯅꯨꯔꯥ ꯈꯨꯗꯣꯡꯂꯩ ꯑꯗꯨ ꯐꯥꯎꯕ ꯀꯔꯝꯅ ꯂꯩꯃꯥꯏꯗ ꯇꯥꯈꯤꯕ ꯋꯥꯈꯜꯅ ꯂꯥꯝꯕ ꯐꯪꯂꯨꯗ꯭ꯔꯦ꯫ ꯃꯥꯕꯨ ꯎꯕꯗ ꯃꯤꯍꯨꯜ ꯆꯦꯟꯈꯠꯄꯒꯨꯝ ꯂꯩꯔꯤꯕ ꯅꯨꯄꯤ ꯑꯗꯨꯗ ꯃꯨꯟꯅ ꯌꯦꯡꯂꯒ ꯑꯃꯨꯛꯁꯨ ꯍꯪꯉꯤ ꯈꯨꯃꯟ, "ꯀꯣꯅꯨꯡꯒꯤ ꯅꯨꯡꯉꯥꯏꯕ ꯃꯔꯛꯇ ꯈꯨꯃꯟ ꯑꯩꯕꯨ ꯀꯥꯎꯕꯤꯔꯕ꯭ꯔꯥ?" ꯈꯨꯝꯗꯦ ꯁꯅꯥ ꯏꯕꯦꯝꯃ꯫ ꯏꯊꯛ ꯊꯛꯀꯠꯂꯕ ꯃꯁꯥ ꯑꯗꯨꯒ ꯑꯀꯣꯏꯕꯗ ꯌꯦꯡꯂꯛꯏ꯫ ꯂꯥꯞꯅ ꯂꯩꯔꯝꯕ ꯊꯧꯒꯜꯁꯤꯡꯒꯤ ꯃꯤꯠꯌꯦꯡꯗꯣ ꯃꯈꯣꯏꯔꯣꯝꯗ ꯉꯝꯅ ꯑꯣꯟꯁꯤꯟꯗꯨꯅ ꯂꯨꯔꯛꯅ ꯌꯦꯡꯅꯔꯤꯕꯗꯨ ꯎꯕꯗ ꯁꯅꯥ ꯏꯕꯦꯝꯃ ꯇꯅꯤꯛ ꯇꯅꯤꯛ ꯃꯃꯥꯏꯗꯨ ꯈꯨꯃꯟꯂꯣꯝꯗ ꯑꯣꯟꯁꯤꯜꯂꯛꯏ꯫ ꯁꯛꯇꯝꯗꯨ ꯃꯍꯥꯛꯇꯤ ꯍꯪꯒꯣꯏꯔꯦ꯫ ꯅꯤꯡꯁꯤꯡꯂꯛꯄꯅꯤ, ꯅꯨꯃꯤꯠ ꯑꯗꯨꯗ ꯃꯥꯕꯨ ꯀꯟꯕꯤꯌꯨ ꯍꯥꯏꯗꯨꯅ ꯑꯀꯟꯕ ꯃꯤꯠꯌꯦꯡꯅ ꯌꯦꯡꯖꯔꯨꯔꯒ ꯏꯔꯥꯏ ꯂꯥꯏꯅ ꯐꯤꯖꯪ ꯈꯨꯝꯖꯤꯟꯗꯨꯅ ꯂꯣꯠꯈꯤꯕ ꯑꯗꯣꯝꯉꯩꯒꯤ ꯈꯨꯃꯟ ꯁꯦꯂꯨꯡꯕꯗꯣ꯫ ꯄꯥꯎꯈꯨꯝ ꯑꯃꯠꯇ ꯄꯤꯔꯝꯗ ꯆꯥꯏꯊꯣꯛꯂꯕ ꯋꯥꯈꯜ ꯐꯥꯖꯤꯟꯖ ꯃꯖꯥꯏꯕꯦꯝꯃ ꯀꯣꯂꯨꯞꯇ ꯇꯐꯤꯡ ꯇꯐꯤꯡ ꯆꯪꯁꯤꯟꯈꯤ꯫ ꯃꯍꯥꯛꯅ ꯅꯤꯡꯉꯥꯏꯗꯨꯅ ꯆꯠꯈ꯭ꯔꯕꯗ ꯏꯍꯥꯡ ꯍꯥꯡꯕ ꯂꯩꯃꯥꯏꯗꯨꯗ ꯇꯥꯗꯨꯅ ꯂꯩꯍꯧꯔꯕ ꯅꯨꯔꯥ ꯈꯨꯗꯣꯡꯂꯩ ꯑꯗꯨ ꯅꯣꯟꯊꯗꯨꯅ ꯈꯨꯟꯒꯠꯂꯤ꯫ ꯅꯨꯄꯤ ꯑꯗꯨꯒꯤ ꯑꯣꯏꯔꯕꯣꯏ ꯅꯤꯡꯗꯨꯅ ꯆꯦꯠꯅ ꯄꯥꯏꯁꯤꯟꯈꯤ ꯈꯨꯃꯟꯅ꯫ ꯀꯞꯂꯤ ꯊꯃꯣꯏ ꯄꯦꯟꯗꯅ, ꯄꯦꯟꯗꯦ ꯈꯜꯂꯤ ꯃꯄꯣꯛ ꯑꯗꯣ꯫ ꯃꯗꯣꯝ ꯃꯊꯟꯇ ꯁꯣꯟꯖꯩ꯫ ꯃꯆꯥ ꯏꯕꯦꯝꯃ ꯃꯄꯣꯛ ꯑꯁꯤꯗꯤ ꯄꯥꯞꯀꯤ ꯃꯄꯣꯛ ꯑꯣꯏꯔꯝꯂꯦ꯫ ꯅꯤꯡꯁꯤꯡꯂꯛꯏ ꯃꯤꯀꯨꯞ ꯈꯔꯒꯤ ꯃꯃꯥꯡꯗ ꯃꯃꯥ ꯁꯤꯖꯒ ꯉꯥꯡꯅꯈꯤꯕꯗꯣ꯫ "ꯀꯔꯤꯅꯣ ꯇꯝꯐꯥ? ꯑꯉꯥꯡ ꯅꯪꯒꯤ ꯋꯥꯕꯨ ꯑꯩꯈꯣꯏꯅ ꯆꯠꯂꯨ ꯍꯥꯏꯔꯤꯕ꯭ꯔꯥ? ꯑꯁꯨꯛ ꯂꯨꯝꯈ꯭ꯔꯕ ꯋꯥꯔꯦꯞ ꯑꯃꯕꯨ ꯅꯪꯒꯤ ꯄꯨꯛꯅꯤꯡꯒꯤ ꯑꯄꯥꯝꯕꯅ ꯊꯨꯒꯥꯏꯕꯗꯤ ꯅꯍꯥꯛꯀꯤ ꯅꯇꯤꯛ ꯅꯠꯇꯦ꯫ ꯃꯃꯥ ꯁꯤꯖ ꯑꯩꯃꯛꯅ ꯌꯥꯊꯣꯛꯂꯕ ꯂꯨꯍꯣꯡꯕ ꯑꯃꯕꯨ ꯅꯪꯅ ꯀꯔꯤꯒꯤ ꯃꯔꯩ ꯇꯧꯔꯤ? ꯃꯇꯤꯛ ꯂꯩꯕ ꯔꯥꯖꯀꯨꯃꯥꯔ ꯑꯗꯨꯒꯤ ꯃꯈꯥꯗ ꯅꯨꯡꯉꯥꯏꯅ ꯄꯥꯟꯖꯔꯨꯆꯣ ꯍꯥꯏꯕꯗ ꯅꯪꯅ ꯌꯥꯅꯤꯡꯗ꯭ꯔꯤꯕ ꯑꯁꯤ ꯀꯔꯤꯒꯤꯅꯣ?" ꯃꯆꯥ ꯏꯕꯦꯝꯃ ꯈꯨꯝꯃꯤ, ꯀꯞꯇꯨꯅ ꯄꯦꯟꯗꯅ ꯈꯨꯝꯕꯅꯤ꯫ "ꯏꯃꯥꯁꯤ, ꯑꯩꯕꯨ ꯂꯝꯍꯦꯟꯕꯤꯅꯤ ꯆꯩꯕꯤꯌꯨ, ꯑꯗꯨꯕꯨ ꯅꯆꯥ ꯉꯝꯖꯔꯣꯏ꯫ ꯀꯣꯅꯨꯡꯒꯤ ꯑꯔꯪ ꯑꯔꯥꯛꯇ, ꯔꯥꯖꯀꯨꯃꯥꯔꯒꯤ ꯐꯨꯔꯥ ꯗꯂꯥꯟꯗ ꯊꯧꯒꯜ ꯆꯥꯝꯃꯅ ꯏꯇꯨꯡ ꯏꯟꯗꯨꯅ ꯁꯦꯕꯥ ꯇꯧꯕ ꯄꯨꯟꯁꯤ ꯑꯗꯣ ꯅꯆꯥ ꯇꯝꯐꯥ ꯄꯥꯝꯖꯗꯦ꯫ ꯄꯨꯟꯁꯤꯒꯤ ꯑꯉꯟꯕ ꯃꯄꯣꯛꯇ ꯅꯤꯡꯊꯦꯝ ꯃꯌꯨꯝꯗ ꯄꯣꯛꯇꯨꯅ ꯃꯆꯥ ꯏꯕꯦꯝꯃ ꯑꯣꯏꯗꯨꯅ ꯏꯈꯣꯡ ꯂꯩꯕꯥꯛ ꯇꯥꯗꯅ ꯏꯈꯨꯠꯇ ꯍꯥꯝꯗꯨꯅ ꯆꯥꯔꯕꯁꯨ ꯅꯆꯥꯒꯤ ꯑꯅꯤꯁꯨꯕ ꯃꯄꯣꯛ ꯑꯣꯏꯒꯗꯧꯔꯤꯕ ꯂꯩꯃꯒꯤ ꯄꯨꯟꯁꯤ ꯑꯗꯨꯗꯗꯤ ꯄꯥꯝꯖꯕ ꯀꯅꯥꯒ ꯋꯥꯏꯊꯨꯡꯅ ꯏꯄꯨꯔꯣꯏꯕꯒꯤ ꯁꯦꯕꯥ ꯇꯧꯗꯨꯅ ꯅꯨꯡꯁꯤꯔꯕ ꯏꯄꯨꯔꯣꯏꯕꯒꯤ ꯃꯤꯅꯨꯡꯁꯤ ꯃꯈꯥꯗ ꯄꯨꯟꯁꯤ ꯑꯁꯦ ꯂꯦꯟꯖꯒꯦ꯫ ꯑꯩꯍꯥꯛ ꯔꯥꯖꯀꯨꯃꯥꯔ ꯄꯥꯝꯖꯗꯦ꯫ ꯑꯩꯕꯨ ꯇ꯭ꯔꯤꯄꯨꯔꯥꯗ ꯊꯥꯖꯕꯤꯒꯅꯨ꯫" "ꯃꯁꯤ ꯑꯩꯒꯤ ꯆꯤꯟꯊꯛꯇꯁꯨ ꯈꯨꯝꯂꯤꯅꯦ꯫ ꯁꯨꯗꯦꯁꯅꯥ, ꯑꯩꯗꯤ ꯃꯥꯡꯂꯦ꯫ ꯂꯩꯍꯧꯔꯤꯕ ꯏꯆꯥ ꯑꯅꯤꯁꯤꯅ ꯑꯩꯍꯥꯛꯀꯤ ꯌꯥꯊꯪ ꯍꯤꯛꯇꯣꯛꯄꯒꯤ ꯁꯔꯨꯛꯇ ꯑꯣꯏꯔꯤꯕꯁꯦ ꯅꯍꯥꯛꯇꯤ ꯎꯔꯔꯣꯏꯅꯦ ꯁꯅꯈ꯭ꯌꯥ꯫ ꯁꯥꯔꯦꯞ ꯐꯥꯔꯕꯗ ꯃꯃꯥ ꯑꯩꯕꯨ ꯃꯤꯔꯥꯏꯔꯦ꯫ ꯊꯃꯣꯏꯒꯤ ꯑꯅꯤꯡꯕ ꯑꯄꯥꯝꯕꯅ ꯂꯝꯖꯤꯡ ꯑꯣꯏ꯫ ꯑꯄꯣꯛꯄꯤ ꯑꯩꯕꯨ ꯀꯥꯎꯊꯣꯛꯂꯦ꯫ ꯅꯍꯥꯛꯅ ꯊꯝꯂꯝꯕ ꯅꯤꯡꯊꯧꯔꯣꯜ ꯑꯁꯤꯗꯤ ꯏꯆꯥ ꯍꯥꯛꯇꯛꯇ ꯃꯥꯡꯒꯗꯧꯔꯦ꯫" ꯃꯄꯥꯕꯨꯡ ꯁꯅꯈ꯭ꯌꯥ ꯀꯧꯗꯨꯅ ꯀꯞꯄꯛꯂꯕꯗ ꯇꯝꯐꯥꯁꯅꯥ ꯃꯃꯤꯠ ꯎꯏꯁꯤꯟꯗꯨꯅ ꯈꯥꯡꯂꯦ꯫ ꯑꯗꯨꯕꯨ ꯁꯨꯗꯦ ꯇꯞꯊꯗꯦ꯫ ꯀꯞꯂꯤꯕꯗꯨ ꯇꯞꯊꯗꯨꯅ ꯃꯆꯥ ꯏꯕꯦꯝꯃꯗ ꯆꯩꯔꯤ꯫ "ꯅꯪꯒꯤ ꯃꯔꯩꯅꯤ ꯌꯥꯔꯣꯏ꯫ ꯑꯩꯅ ꯍꯥꯏꯈ꯭ꯔꯕꯗꯤ ꯂꯣꯏꯔꯕꯅꯤ꯫ ꯃꯣꯏꯔꯥꯡꯒꯤ ꯂꯝꯀꯦꯠꯄꯤ ꯑꯁꯤꯒ ꯄꯥꯗꯨꯅ ꯂꯩꯔꯕꯅꯤꯅ ꯅꯪꯁꯨ ꯃꯇꯧ ꯇꯝꯂꯦꯅꯦ꯫ ꯍꯥꯏ, ꯀꯅꯥ ꯂꯩ? ꯃꯁꯤ ꯃꯄꯥꯟ ꯊꯣꯛꯍꯟꯒꯅꯨ꯫ ꯄꯣꯔꯣꯟ ꯊꯥꯗꯨꯅ ꯊꯝꯃꯨ꯫" ꯌꯥꯊꯪ ꯑꯗꯨ ꯇꯧꯊꯔꯝꯂꯒ ꯃꯃꯥ ꯁꯤꯖ ꯂꯦꯡꯊꯣꯛꯈꯤ꯫ ꯇꯨꯃꯤꯟ ꯂꯦꯞꯇꯨꯅ ꯂꯩꯔꯝꯕ ꯊꯥꯕꯜꯂꯩ ꯇꯍꯥ ꯇꯍꯥ ꯆꯪꯁꯤꯜꯂꯛꯂꯤ꯫ ꯃꯃꯥ ꯁꯤꯖꯒꯤ ꯌꯥꯊꯪꯅ ꯄꯨꯟꯗꯨꯅ ꯄꯣꯔꯣꯟ ꯊꯥꯔꯝꯂꯕꯗ ꯃꯆꯥ ꯏꯕꯦꯝꯃ ꯇꯝꯐꯥꯁꯅꯥ ꯀꯞꯇꯨꯅ ꯊꯥꯕꯜꯂꯩꯕꯨ ꯌꯦꯡꯂꯛꯏ꯫ "ꯊꯥꯕꯜꯂꯩ, ꯃꯕꯨꯡ ꯁꯦꯂꯨꯡꯕ ꯀꯧꯕꯤꯌꯨ꯫ ꯑꯩꯍꯥꯛꯇꯤ ꯃꯣꯏꯔꯥꯡ ꯁꯦꯂꯨꯡꯕ ꯅꯠꯇꯅ ꯑꯇꯩ ꯀꯅꯥꯕꯨ ꯏꯄꯨꯔꯣꯏꯕ ꯑꯣꯏꯕ ꯉꯝꯂꯣꯏ ꯍꯥꯏꯕ ꯅꯍꯥꯛꯇꯤ ꯈꯪꯂꯤꯕ ꯅꯠꯇ꯭ꯔꯥ? ꯁꯦꯂꯨꯡꯕ, ꯅꯪꯕꯨ ꯂꯥꯛꯂꯣ ꯀꯩꯗꯧꯕꯒꯦ? ꯅꯊꯥꯅꯨꯡꯗ ꯆꯝꯅ ꯍꯤꯡꯒꯦ ꯈꯜꯂꯨꯕꯗꯤ ꯅꯤꯡꯊꯦꯝ ꯃꯌꯨꯝꯗ ꯄꯣꯛꯂꯨꯕꯅ ꯑꯩꯕꯨ ꯂꯝꯂꯥꯟꯕ ꯀꯅꯥꯒꯤ ꯑꯣꯏꯒꯗꯧꯔꯕ꯭ꯔꯥ? ꯊꯥꯕꯜꯂꯩ, ꯅꯪꯕꯨ ꯁꯦꯂꯨꯡꯕ ꯀꯧꯕꯤꯌꯨ, ꯑꯩꯒꯤ ꯁꯦꯂꯨꯡꯕ ꯀꯧꯕꯤꯌꯨ꯫" ꯍꯥꯏꯖꯕꯇꯅꯤ, ꯂꯥꯞꯂꯕ ꯀꯁꯥꯔ ꯑꯗꯨꯗꯒꯤ ꯃꯤꯀꯨꯞꯇ ꯀꯔꯝꯅ ꯀꯧꯔꯨꯒꯅꯤ? ꯃꯃꯥ ꯁꯤꯖꯒꯤ ꯑꯀꯟꯕ ꯃꯇꯧꯗ ꯇꯝꯐꯥꯁꯅꯥ ꯀꯞꯂꯦ꯫ ꯅꯣꯛꯇꯨꯅ ꯍꯔꯥꯎꯅ ꯂꯩꯖꯔꯝꯕ ꯅꯨꯃꯤꯠ ꯑꯁꯤꯗ ꯊꯃꯣꯏ ꯁꯣꯛꯅ ꯀꯞꯇꯨꯅ ꯆꯦꯠꯅ ꯂꯣꯟꯁꯤꯟꯈ꯭ꯔꯕ ꯄꯣꯔꯣꯟ ꯑꯗꯨꯒꯤ ꯃꯔꯨꯝꯗ ꯁꯦꯂꯨꯡꯕꯕꯨ ꯅꯤꯡꯁꯤꯡꯖꯔꯤ꯫ ꯁꯅꯥ ꯄꯨꯛꯅꯤꯡ ꯃꯀꯥ ꯂꯥꯝ ꯗꯔꯕꯥꯔꯒꯤꯗꯃꯛ ꯁꯦꯝ ꯁꯥꯏ꯫ ꯆꯨꯝꯃꯤ, ꯉꯁꯤ ꯗꯔꯕꯥꯔ ꯑꯃ ꯂꯩ꯫ ꯃꯆꯜ ꯇꯝꯐꯥꯁꯅꯥꯒꯤ ꯅꯥꯛꯇꯒꯤ ꯊꯣꯔꯛꯂꯒ ꯏꯕꯦꯝꯃ ꯃꯥꯕꯨ ꯑꯣꯛꯅꯔꯨꯕꯗꯤ ꯋꯥꯈꯜ ꯅꯨꯡꯉꯥꯏꯅꯕ ꯃꯔꯝ ꯑꯣꯏꯍꯟꯈ꯭ꯔꯦ꯫ ꯗꯔꯕꯥꯔ ꯆꯪꯒꯗꯕ ꯉꯥꯏꯍꯥꯛ ꯋꯥꯠꯂꯤꯕ ꯑꯣꯏꯕꯅ ꯃꯥꯒꯤ ꯂꯩꯀꯣꯜ ꯑꯗꯨꯗ ꯉꯥꯍꯧ ꯉꯥꯍꯧ ꯆꯠꯂꯤ꯫ ꯊꯧꯒꯜ ꯈꯔꯅ ꯃꯥꯕꯨ ꯂꯥꯞꯇꯛ ꯁꯦꯟꯅꯖꯩ꯫ ꯇꯨꯡꯗ ꯈꯨꯠ ꯑꯅꯤ ꯄꯨꯟꯁꯤꯟꯅ ꯅꯤꯡꯊꯦꯝꯅ ꯂꯩꯀꯣꯜꯒꯤ ꯑꯀꯣꯏꯕꯗ ꯌꯦꯡꯗꯨꯅ ꯂꯩꯔꯤꯕꯗꯣ ꯂꯝꯕꯤ ꯐꯥꯎꯔꯛꯄ ꯃꯝꯇꯥꯅ ꯇꯥꯟꯖꯥ ꯆꯥꯅ ꯎꯔꯨꯔꯦ꯫ ꯃꯔꯧ ꯂꯩꯅ ꯅꯣꯛꯏ꯫ ꯃꯇꯥꯡ ꯆꯥꯔꯦ ꯈꯟꯅ ꯅꯣꯡꯗꯝꯕꯅ ꯃꯥꯒꯤ ꯃꯤꯆꯪꯗ ꯂꯦꯞꯂꯕꯣꯏ ꯃꯅꯤꯡ ꯊꯨꯡꯂꯁꯅꯨ ꯃꯇꯥꯒꯨꯝ ꯃꯝꯇꯥꯕꯨ ꯅꯤꯡꯊꯦꯝꯒ ꯊꯦꯡꯅꯍꯜꯂꯦ꯫ ꯇꯍꯥ ꯇꯍꯥ ꯆꯪꯖꯔꯛꯇꯨꯅ ꯅꯤꯡꯊꯦꯝ ꯃꯥꯕꯨ ꯈꯨꯔꯨꯝꯃꯤ꯫ ꯃꯩꯔꯥꯕ ꯍꯥꯏꯐꯦꯠꯇ ꯌꯦꯡꯂꯛꯏ꯫ ꯅꯤꯡꯊꯦꯝ ꯃꯤꯡꯊꯣꯜ ꯐꯪꯂꯕꯁꯨ ꯊꯃꯣꯏꯗ ꯃꯥ ꯈꯛꯇ ꯄꯥꯜꯂꯝꯕꯅ ꯑꯇꯣꯞꯄ ꯁꯛꯇꯝ ꯑꯃ ꯍꯥꯞꯆꯤꯟꯕ ꯌꯥꯗꯕꯅ ꯃꯈꯣꯏꯕꯨ ꯂꯥꯞꯅ ꯊꯝꯕꯅꯤ꯫ ꯑꯗꯨꯕꯨ ꯀꯣꯅꯨꯡ ꯑꯁꯤꯗ ꯃꯥꯒꯤ ꯅꯨꯄꯤꯅꯤ ꯍꯥꯏꯗꯨꯅ ꯂꯩꯔꯤꯕ ꯅꯨꯄꯤꯁꯤꯡꯕꯨ ꯃꯩꯔꯥꯕꯅ ꯌꯥꯝꯅ ꯏꯀꯥꯏ ꯈꯨꯝꯅꯩ꯫ ꯑꯃꯨꯛ ꯑꯃꯨꯛ ꯃꯆꯤꯡ ꯂꯥꯛꯄꯗ ꯍꯥꯠꯀꯦ ꯇꯧꯔꯤꯕꯗꯨ ꯃꯉꯥꯏꯔꯦ꯫ ꯏꯐ ꯐꯗꯣꯛꯂꯕꯗꯤ ꯃꯈꯣꯏꯕꯨ ꯏꯆꯝ ꯆꯝꯕ ꯃꯤꯅꯨꯡꯁꯤ ꯑꯃꯒꯤ ꯃꯤꯠꯌꯦꯡ ꯃꯈꯥꯗ ꯊꯝꯕꯅ ꯏꯇꯞ ꯇꯞꯅ ꯍꯪꯂꯛꯏ, "ꯀꯔꯤ ꯍꯥꯏꯅꯤꯡꯉꯤ ꯃꯝꯇꯥ? ꯑꯋꯥꯠꯄ ꯀꯔꯤ ꯂꯩꯔꯦ?" ꯅꯨꯄꯤꯗꯨ ꯉꯁꯤꯗꯤ ꯃꯦꯡꯊꯕꯗ ꯃꯄꯥ ꯂꯩꯈꯤꯗ꯭ꯔꯦ꯫ ꯑꯏꯪꯕ ꯃꯤꯅꯣꯛ ꯅꯣꯛꯇꯨꯅ ꯈꯨꯝꯃꯤ, "ꯁꯅꯥ ꯏꯕꯨꯡꯉꯣ, ꯅꯅꯥꯏꯒꯤ ꯄꯥꯕꯨꯡ ꯃꯍꯥꯔꯥꯖꯅ ꯏꯄꯥꯝ ꯇ꯭ꯔꯤꯄꯨꯔꯥꯗꯒꯤ ꯇꯦꯂꯤꯒ꯭ꯔꯥꯝ ꯑꯃ ꯏꯕꯤꯔꯛꯂꯦ꯫ ꯄꯥꯕꯨꯡ ꯃꯍꯥꯔꯥꯖꯅ ꯑꯩꯕꯨ ꯎꯅꯤꯡꯏ ꯇꯥꯛꯄꯤꯔꯕꯗ ꯅꯅꯥꯏ ꯇ꯭ꯔꯤꯄꯨꯔꯥ ꯌꯧꯒꯦ ꯈꯟꯖꯕꯅꯤ꯫ ꯑꯗꯨꯕꯨ ꯁꯅꯥ ꯏꯕꯨꯡꯉꯣ ꯌꯥꯎꯗ꯭ꯔꯕꯗꯤ ꯃꯍꯥꯔꯥꯖꯀꯤ ꯄꯨꯛꯅꯤꯡꯁꯨ ꯄꯦꯟꯕꯤꯔꯣꯏꯗꯣ꯫" ꯃꯩꯔꯥꯕ ꯅꯥꯛ ꯌꯦꯠꯇ ꯃꯤ ꯂꯩꯕ꯭ꯔꯥ ꯌꯦꯡꯉꯤ꯫ ꯃꯝꯇꯥꯒꯤ ꯋꯥꯍꯩꯗꯣ ꯊꯧꯒꯜ ꯁꯤꯡꯅ ꯇꯥꯔꯒ ꯃꯤꯋꯥ ꯑꯣꯏꯅ ꯆꯠꯈꯤꯗꯨꯅ ꯁꯅꯥ ꯏꯕꯦꯝꯃꯒꯤ ꯅꯥꯀꯣꯡ ꯌꯧꯈ꯭ꯔꯕꯗꯤ ꯑꯣꯏꯅ ꯆꯥꯎꯕꯤ ꯇꯥꯂꯣꯏ ꯌꯥꯝꯕꯒꯤ ꯏꯁꯧꯗ ꯃꯥꯕꯨ ꯄꯣꯊꯥꯐꯝ ꯈꯪꯍꯟꯗꯕꯤ ꯑꯗꯣ ꯁꯣꯏꯗꯅ ꯀꯞꯂꯅꯤ ꯄꯥꯈꯠꯇꯨꯅ ꯀꯅꯥ ꯇꯥꯒꯦ ꯌꯦꯡꯂꯤꯕꯅꯤ꯫ ꯑꯅꯛꯄꯗ ꯀꯅꯥ ꯂꯩꯇ꯭ꯔꯕꯗ ꯃꯩꯔꯥꯕ ꯄꯥꯎꯈꯨꯝ ꯄꯤꯔꯛꯏ, "ꯀꯝꯗꯧꯅꯤ ꯃꯝꯇꯥ? ꯇꯔꯄꯟ ꯊꯥꯐꯝ ꯂꯥꯡꯕꯜꯅꯤ꯫ ꯀꯠꯀꯗꯕ ꯎꯁꯞ ꯌꯥꯝꯃꯤ꯫ ꯂꯣꯏꯔꯒꯅ ꯃꯦꯔꯥ ꯊꯥꯅꯤ꯫ ꯃꯦꯔꯥ ꯊꯥꯁꯤꯒꯤ ꯊꯧꯌꯥꯝꯗꯤ ꯀꯔꯤꯒ ꯑꯃꯨꯛ ꯆꯥꯡꯗꯝꯅꯒꯅꯤ? ꯅꯍꯥꯛ ꯆꯠꯆꯔꯣ꯫ ꯅꯪꯅ ꯄꯨꯅꯤꯡꯕ ꯄꯨꯝꯅꯃꯛ ꯈꯣꯝꯗꯨꯅ ꯄꯨꯖꯈꯣ꯫ ꯑꯗꯨꯕꯨ ꯑꯩꯗꯤ ꯌꯥꯎꯔꯔꯣꯏ꯫" ꯃꯝꯇꯥ ꯈꯪꯉꯤ ꯄꯥꯎꯈꯨꯝ ꯑꯗꯨꯃꯛ ꯈꯨꯝꯂꯛꯀꯅꯤ ꯍꯥꯏꯕ꯫ ꯑꯗꯨꯕꯨ ꯃꯥꯁꯨ ꯃꯔꯝ ꯑꯗꯨꯒꯤ ꯆꯪꯂꯛꯄ ꯅꯠꯇꯦ꯫ ꯂꯩꯔꯤ ꯃꯥꯅ ꯆꯪꯂꯛꯄꯒꯤ ꯃꯔꯝ ꯑꯃ꯫ ꯃꯁꯤꯃꯛꯅ ꯃꯣꯃꯣꯟ ꯅꯣꯛꯁꯤꯟꯅꯩ꯫ "ꯁꯅꯥ ꯏꯕꯨꯡꯉꯣꯒꯤ ꯊꯧꯌꯥꯝꯕꯨ ꯅꯅꯥꯏ ꯚꯥꯞ ꯇꯥꯖꯩ꯫ ꯂꯨꯋꯥꯡ ꯁꯦꯂꯨꯡꯕꯗꯤ ꯃꯍꯧꯁꯥꯗꯒꯤ ꯂꯦꯡꯗꯅ ꯂꯩꯔꯤ꯫ ꯃꯣꯏꯔꯥꯡ ꯁꯦꯂꯨꯡꯕꯁꯨ ꯂꯩꯕꯥꯛꯀꯤ ꯑꯔꯨꯕ ꯂꯩꯔꯕꯗꯤ ꯏꯕꯨꯡꯉꯣꯅ ꯀꯧꯕꯇꯗ ꯀꯪꯂꯥ ꯁꯍꯔ ꯊꯨꯡꯂꯒꯅꯤ꯫ ꯑꯗꯨꯒ ꯈꯨꯃꯟ ꯁꯦꯂꯨꯡꯕꯁꯨ ꯉꯁꯤꯗꯒꯤ ꯀꯪꯂꯥ ꯀꯥꯔꯛꯂꯕꯅꯤꯅ ꯁꯅꯥ ꯏꯕꯨꯡꯉꯣꯒꯤ ꯊꯧꯌꯥꯝꯁꯨ ꯈꯔ ꯀꯣꯝꯂꯗ꯭ꯔꯥ ꯈꯟꯅ ꯍꯪꯒꯠꯆꯕꯅꯤ ꯑꯩꯅ꯫" ꯃꯃꯥꯏ ꯂꯩꯊꯣꯛꯇꯨꯅ ꯂꯩꯔꯝꯕ ꯅꯨꯄꯥꯗꯣ ꯌꯥꯝꯅ ꯉꯛꯅ ꯑꯣꯟꯁꯤꯜꯂꯛꯏ꯫ ꯃꯥ ꯂꯣꯏꯅ ꯇꯥꯍꯧꯏ, ꯑꯗꯨꯕꯨ ꯑꯃꯈꯛ ꯈꯟꯗꯨꯅ ꯍꯪꯂꯛꯏ, "ꯀꯔꯤ? ꯀꯅꯥ ꯀꯪꯂꯥ ꯀꯥꯔꯛꯂꯤꯕ? ꯈꯨꯃꯟꯕꯨ ꯀꯪꯂꯥ ꯀꯥꯔꯛꯂꯤꯕ?" ꯃꯝꯇꯥ ꯉꯛꯁꯤꯟꯅꯗꯨꯅ ꯌꯦꯡꯉꯤ꯫ ꯉꯁꯥꯏꯗꯒꯤ ꯀꯥꯔꯛꯇꯨꯅ ꯃꯖꯥꯏꯕꯦꯝꯃ ꯀꯣꯂꯨꯞꯇ ꯅꯤꯡꯊꯦꯝꯒꯤ ꯑꯄꯥꯝꯕꯤ ꯁꯤꯁꯒ ꯃꯤꯠꯆꯥꯟꯅꯗꯨꯅ ꯋꯥꯔꯤ ꯁꯥꯕ ꯎꯖꯩ꯫ ꯁꯅꯥ ꯏꯕꯨꯡꯉꯣꯗꯤ ꯈꯪꯕꯤꯔꯝꯗ꯭ꯔꯦ꯫ ꯅꯨꯄꯥꯗꯨ ꯂꯋꯥꯏ ꯁꯥꯠꯂꯤ꯫ ꯃꯤꯀꯨꯞ ꯑꯗꯨꯗ ꯉꯥꯡꯒꯗꯕ ꯋꯥꯍꯩ ꯐꯥꯎꯕ ꯊꯣꯛꯇ ꯇꯨꯃꯤꯟꯅ ꯂꯦꯞꯇꯨꯅ ꯂꯩ꯫ ꯅꯤꯡꯊꯦꯝꯒꯤ ꯍꯣꯡꯂꯛꯂꯤꯕ ꯃꯥꯏꯊꯣꯡ ꯑꯗꯨ ꯎꯔꯕꯗ ꯃꯝꯇꯥ ꯃꯥꯅ ꯊꯥꯔꯤꯕ ꯍꯨ ꯑꯗꯣ ꯃꯌꯣꯜ ꯆꯣꯡꯒꯗꯧꯔꯦ ꯈꯟꯗꯨꯅ ꯅꯣꯛꯃꯤ ꯅꯣꯛꯃꯤ ꯃꯈꯥ ꯇꯥꯏ꯫ ꯃꯔꯨꯞ ꯑꯣꯏꯕꯒꯤ ꯌꯥꯅ ꯈꯨꯗꯣꯜꯂꯥ ꯍꯥꯏꯕꯗꯤ ꯈꯪꯖꯗꯦ꯫ ꯏꯕꯦꯝꯃꯒꯤ ꯈꯨꯠꯁꯥꯗ ꯅꯨꯔꯥ ꯈꯨꯗꯣꯡꯂꯩ ꯑꯃ ꯄꯥꯏꯔꯝꯕꯗꯣ ꯅꯅꯥꯏ ꯁꯦꯂꯨꯡꯕꯗ ꯄꯤꯕꯤꯈꯤ꯫ ꯌꯥꯝꯅ ꯅꯨꯡꯁꯤ ꯃꯇꯧꯁꯤꯡꯗꯣ, ꯏꯆꯝꯕꯨꯗꯤ ꯆꯝꯂꯤꯕ꯫ ꯃꯤꯍꯨꯜ ꯃꯈꯣꯜ ꯊꯣꯛꯂꯛꯂꯦ꯫ ꯗꯣꯟꯖꯥꯎ ꯌꯩꯕꯒꯨꯝ ꯐꯥꯎꯍꯜꯂꯦ꯫ ꯃꯤꯀꯨꯞ ꯑꯗꯨꯗ ꯆꯥꯛꯂꯛꯄ ꯈꯝꯕꯟꯕꯒꯤ ꯃꯩꯆꯥꯛ ꯑꯗꯨꯅ ꯁꯅꯥ ꯏꯕꯨꯡꯉꯣ ꯅꯤꯡꯊꯦꯝꯗꯤ ꯆꯨꯝꯅ ꯂꯦꯞꯄ ꯉꯝꯃꯛꯇ꯭ꯔꯦ꯫ ꯅꯨꯄꯤꯅ ꯅꯨꯡꯁꯤꯕꯤꯗꯕ ꯅꯨꯄꯥ ꯑꯁꯤꯁꯨ ꯄꯥꯞꯀꯤ ꯃꯁꯛ ꯑꯃꯅꯤ꯫ ꯅꯨꯡꯁꯤꯕꯤꯗꯦ ꯈꯟꯕꯅ ꯈꯨꯃꯟꯕꯨ ꯅꯤꯡꯂꯤꯕ꯭ꯔꯥ ꯈꯜꯂꯛꯂꯦ꯫ ꯅꯨꯔꯥ ꯈꯨꯗꯣꯡꯂꯩ ꯑꯗꯨꯗꯤ ꯃꯍꯥꯛꯅ ꯊꯝꯂꯝꯕ ꯑꯗꯣ ꯁꯣꯏꯗꯅ ꯑꯣꯏꯔꯝꯒꯅꯤ꯫ ꯅꯠꯇ꯭ꯔꯕꯗꯤ ꯃꯖꯥꯏꯕꯦꯝꯃ ꯀꯣꯂꯨꯞꯇ ꯅꯨꯔꯥ ꯈꯨꯗꯣꯡꯂꯩ ꯁꯥꯠꯇꯦ꯫ ꯅꯤꯡꯊꯦꯝ ꯀꯣꯂꯨꯞ ꯈꯛꯇꯗ ꯇꯔꯛ ꯇꯔꯛ ꯁꯥꯠꯄꯅꯤ꯫ ꯃꯤꯀꯨꯞ ꯑꯗꯨꯗ ꯆꯥꯛꯊꯦꯛꯇꯨꯅ ꯀꯥꯍꯠꯂꯕ ꯃꯥꯏꯊꯣꯡ ꯑꯗꯣ ꯀꯅꯥꯅ ꯎꯈ꯭ꯔꯒꯅꯤ ꯈꯟꯗꯨꯅ ꯁꯅꯥ ꯏꯕꯨꯡꯉꯣ ꯅꯤꯡꯊꯦꯝ ꯌꯥꯝꯅ ꯋꯥꯅ ꯐꯥꯖꯤꯜꯂꯒ ꯃꯝꯇꯥꯗ ꯇꯞꯅ ꯍꯥꯏꯔꯛꯏ꯫ "ꯐꯔꯦ, ꯑꯩꯁꯨ ꯗꯔꯕꯥꯔ ꯀꯥꯔꯅꯤ, ꯅꯪꯁꯨ ꯅꯐꯝꯗ ꯆꯪꯖꯔꯣ꯫" ꯃꯝꯇꯥ ꯊꯃꯣꯏꯗ ꯅꯣꯛꯏ꯫ ꯍꯨ ꯑꯗꯣ ꯄꯥꯟꯈ꯭ꯔꯦ ꯈꯪꯕꯅ ꯃꯃꯣꯟ ꯃꯃꯣꯟ ꯆꯠꯈꯤ꯫ ꯃꯝꯇꯥ ꯂꯩꯔꯤꯉꯩ ꯆꯩꯔꯛꯁꯤꯗ ꯆꯥꯛꯂꯕ ꯊꯃꯣꯏ ꯐꯥꯖꯤꯜꯂꯕꯁꯨ, ꯈꯝꯕꯟꯕꯅ ꯉꯥꯎꯔꯕ ꯊꯃꯣꯏ ꯑꯗꯣ ꯂꯨꯝꯊꯔꯛꯄꯅ ꯃꯩꯔꯥꯕ ꯌꯥꯏꯐꯕꯕꯨ ꯀꯧꯔꯛꯏ꯫ "ꯌꯥꯏꯐꯕ, ꯑꯩꯕꯨ ꯁꯝꯃꯨ꯫ ꯑꯩ ꯀꯣꯛ ꯉꯥꯎꯔꯦ꯫ ꯈꯣꯡꯁꯦ ꯊꯥꯡꯕ ꯉꯝꯂꯔꯣꯏ꯫" ꯌꯥꯏꯐꯕꯁꯨ ꯇꯍꯥ ꯇꯍꯥ ꯆꯪꯁꯤꯜꯂꯛꯂꯒ ꯃꯥꯒꯤ ꯅꯤꯡꯊꯦꯝꯕꯨ ꯁꯝꯃꯤ꯫ ꯎꯪꯗꯨꯅ ꯂꯩꯕ ꯍꯩꯅꯔꯦ꯫ ꯃꯇꯝꯒꯤ ꯈꯣꯡꯂꯩ ꯀꯥꯎꯕ ꯃꯈꯩ ꯎꯪꯗꯨꯅ ꯇꯨꯝꯄꯛ ꯐꯝꯃꯤ꯫ ꯃꯖꯥꯏꯕꯦꯝꯃꯁꯨ ꯊꯣꯔꯛꯇꯦ꯫ ꯍꯪꯂꯨꯕꯗ ꯊꯧꯒꯜꯁꯤꯡꯅ ꯈꯨꯝꯃꯤ, ꯃꯖꯥꯏꯕꯦꯝꯃ ꯄꯣꯊꯥꯔꯤ, ꯖꯒꯣꯏ ꯑꯗꯣ ꯃꯈꯣꯏ ꯈꯔꯇ ꯇꯝꯕꯤꯔꯣ ꯍꯥꯏꯗꯨꯅ꯫ ꯉꯁꯤꯗꯤ ꯁꯅꯥ ꯏꯕꯦꯝꯃ ꯃꯌꯥꯝꯅ ꯇꯧꯔꯤꯕꯗꯣ ꯌꯦꯡꯕꯗꯃꯛ ꯌꯦꯡꯉꯤ꯫ ꯊꯧꯒꯜꯁꯤꯡꯅ ꯃꯥꯒꯤꯗꯃꯛ ꯊꯥꯔꯤꯕ ꯃꯇꯤꯛ ꯆꯥꯕ ꯐꯝꯐꯝ ꯑꯗꯨꯗ ꯇꯨꯃꯤꯟ ꯐꯝꯗꯨꯅ ꯌꯦꯡꯉꯤ꯫ ꯋꯥꯈꯜ ꯃꯥꯅ ꯃꯥꯡꯂꯕꯁꯨ ꯁꯅꯥ ꯏꯕꯦꯝꯃ ꯎꯏ, ꯃꯌꯦꯛ ꯁꯦꯡꯅ ꯎꯏ꯫ ꯃꯗꯨꯗꯤ ꯀꯗꯣꯝꯗꯒꯤ ꯆꯪꯁꯤꯜꯂꯛꯈꯤꯕꯅꯣ ꯈꯪꯍꯧꯗ ꯅꯨꯄꯥ ꯑꯃꯅ ꯃꯥꯝꯇꯣꯞ ꯃꯌꯥꯏ ꯇꯝꯅ ꯆꯨꯝꯗ꯭ꯔꯤꯡ ꯍꯦꯛꯇ ꯆꯪꯁꯤꯟꯈꯤꯕꯗꯣ꯫ ꯃꯥꯅꯤ, ꯄꯥꯄꯤ ꯈ꯭ꯋꯥꯏꯔꯥꯛꯄ ꯑꯗꯨꯅꯤ꯫ ꯉꯁꯤꯁꯨ ꯑꯃꯨꯛ ꯖꯒꯣꯏ ꯇꯝꯕꯗ ꯌꯦꯠꯂꯔꯦ꯫ ꯇꯝꯐꯥꯁꯅꯥ ꯂꯩꯇꯕ ꯇꯥꯟꯖꯥ ꯑꯣꯏꯕꯅ ꯃꯥꯒꯤ ꯄꯥꯝꯖꯕꯤ ꯑꯣꯏꯈ꯭ꯔꯦ꯫ ꯅꯍꯥꯟꯒꯤ ꯖꯒꯣꯏ ꯁꯥꯕꯤ ꯑꯗꯨꯁꯨ ꯂꯩꯔꯝꯕꯅ ꯈ꯭ꯋꯥꯏꯔꯥꯛꯄ ꯍꯟꯅ ꯇꯨꯅ ꯌꯦꯡꯂꯝꯗ ꯉꯁꯤꯁꯨ ꯈꯨꯗꯥꯡ ꯄꯥꯏꯔꯨꯔꯦ꯫ ꯇꯥꯂꯣꯏ ꯌꯥꯝꯕ ꯈ꯭ꯋꯥꯏꯔꯥꯛꯄꯅꯤ꯫ ꯅꯨꯄꯤ ꯑꯗꯨꯕꯨ ꯅꯨꯡꯁꯤꯕ ꯅꯠꯇꯦ, ꯁꯨꯞꯅꯇꯒꯤ ꯂꯃꯟ ꯈꯨꯝꯂꯤꯕꯅꯤ꯫ ꯂꯨꯋꯥꯡꯗ ꯈꯨꯝꯕ ꯉꯝꯗꯕ ꯂꯃꯟ ꯑꯗꯣ ꯅꯨꯄꯤꯗꯨꯗ ꯈꯨꯝꯃꯤ꯫ "ꯑꯩꯒꯤ ꯏꯆꯜ ꯇꯝꯐꯥꯅ ꯅꯪꯕꯨ ꯁꯦꯜ ꯀꯌꯥ ꯄꯤ? ꯃꯍꯥꯛꯅ ꯄꯤꯕ ꯇꯔꯦꯠ ꯁꯦꯟꯖꯥ ꯑꯗꯨꯗꯒꯤ ꯁꯔꯨꯛ ꯑꯍꯨꯝ ꯊꯣꯛꯅ ꯑꯩꯅ ꯄꯤꯒꯦ꯫ ꯑꯩꯒꯤ ꯁꯪꯒꯥꯏꯗ ꯂꯦꯡꯗꯅ ꯑꯩꯒꯤ ꯖꯒꯣꯏ ꯁꯥꯕꯤ ꯑꯣꯏꯔꯣ꯫" ꯂꯤꯟꯗꯥꯁꯅꯥ ꯁꯥꯎꯅ ꯃꯈꯨꯠꯇꯨ ꯆꯤꯡꯊꯣꯛꯅꯕ ꯍꯣꯠꯅꯩ꯫ "ꯀꯔꯤ ꯁꯥꯖꯠꯅꯣ ꯑꯉꯝꯕ? ꯃꯖꯥꯏꯕꯦꯝꯃꯒꯤ ꯀꯣꯂꯨꯞ ꯑꯁꯤꯗ ꯑꯉꯝꯕꯒꯤ ꯋꯥꯉꯥꯡꯗꯣ ꯍꯛꯃꯜꯂꯤ꯫ ꯍꯥꯟꯅꯁꯨ ꯍꯥꯏꯖꯈ꯭ꯔꯦ, ꯖꯒꯣꯏ ꯁꯥꯕꯤ ꯑꯩꯈꯣꯏꯕꯨ ꯍꯟꯊꯕ ꯃꯤꯠꯌꯦꯡ ꯌꯦꯡꯕꯤꯒꯅꯨ꯫ ꯖꯒꯣꯏꯅ ꯊꯋꯥꯏ ꯍꯛꯆꯥꯡ ꯑꯣꯏꯖꯔꯤꯕ ꯑꯩꯈꯣꯏꯕꯨ ꯀꯔꯤ ꯅꯠꯇꯕ ꯄꯣꯠꯁꯛꯀꯨꯝꯅ ꯊꯥꯡꯗꯣꯛ ꯊꯥꯡꯖꯤꯟ ꯌꯥꯕ ꯕꯁꯇꯨꯒꯨꯝ ꯉꯥꯡꯕꯤꯒꯅꯨ꯫" "ꯅꯆꯤꯟꯗꯨ ꯈꯨꯝꯒꯅꯨ꯫ ꯅꯪꯒꯨꯝꯕ ꯅꯆꯤꯟ ꯈꯨꯝꯕ ꯌꯥꯕ ꯈ꯭ꯋꯥꯏꯔꯥꯛꯄ ꯅꯠꯇꯦ꯫ ꯀꯗꯥꯏ ꯉꯁꯤꯗꯤ? ꯅꯨꯃꯤꯠ ꯑꯗꯨꯗ ꯅꯍꯥꯛꯄꯨ ꯀꯟꯕꯤꯈꯤꯕ ꯁꯦꯂꯨꯡꯕ ꯉꯁꯤꯗꯤ ꯀꯗꯥꯏ ꯆꯠꯈ꯭ꯔꯕꯒꯦ? ꯏꯆꯜ ꯇꯝꯐꯥꯅ ꯅꯪꯕꯨ ꯀꯟꯕꯤꯒꯅꯤ ꯈꯟꯒꯅꯨ꯫ ꯃꯁꯥ ꯃꯄꯨꯔꯣꯜ ꯊꯥꯗꯨꯅ ꯊꯝꯈ꯭ꯔꯕꯅꯤ꯫ ꯆꯠꯂꯨ ꯑꯩꯒꯤ ꯁꯪꯒꯥꯏꯗ꯫ ꯉꯁꯤꯗꯒꯤ ꯅꯪ ꯑꯩꯒꯤ ꯖꯒꯣꯏ ꯁꯥꯕꯤ ꯑꯣꯏꯒꯅꯤ꯫" ꯁꯤ ꯍꯥꯏꯗꯨꯅ ꯈꯨꯗꯥꯡꯗꯨ ꯂꯥꯛꯇꯅ ꯆꯤꯡꯏ꯫ ꯉꯁꯤꯁꯨ ꯑꯃꯨꯛ ꯖꯒꯣꯏ ꯀꯥꯏ꯫ ꯈ꯭ꯋꯥꯏꯔꯥꯛꯄꯒꯤ ꯃꯇꯧ ꯑꯗꯣ ꯀꯅꯥꯅꯁꯨ ꯌꯦꯡꯕ ꯉꯝꯅꯗꯦ, ꯃꯥꯕꯨ ꯈꯥꯝꯕꯁꯨ ꯉꯝꯗꯦ꯫ ꯅꯤꯡꯊꯦꯝꯒꯤ ꯄꯣꯛꯃꯤꯟꯅꯗꯕ ꯃꯅꯥꯎꯅꯤ, ꯃꯌꯥꯝꯅ ꯍꯦꯟꯖꯤꯟꯕ ꯉꯝꯗꯕ꯫ ꯃꯗꯨꯒꯤ ꯈꯨꯗꯣꯡꯆꯥꯕ ꯂꯧꯔꯒ ꯈ꯭ꯋꯥꯏꯔꯥꯛꯄ ꯂꯤꯟꯗꯥꯁꯅꯥꯕꯨ ꯂꯥꯛꯇꯨꯅ ꯑꯃꯨꯛꯀꯁꯨ ꯆꯤꯡꯏ꯫ ꯑꯗꯨꯕꯨ ꯇꯨꯡꯗꯒꯤ ꯆꯪꯁꯤꯜꯂꯛꯄ ꯁꯥꯍꯨꯝ ꯑꯃꯅ ꯅꯨꯄꯤꯗꯨꯒꯤ ꯈꯨꯗꯥꯡ ꯄꯥꯏꯔꯤꯕ ꯈ꯭ꯋꯥꯏꯔꯥꯛꯄꯒꯤ ꯃꯈꯨꯠꯇꯣ ꯐꯠ ꯀꯟꯊꯠꯇꯨꯅ ꯃꯨꯜꯂꯒ ꯂꯤꯟꯗꯥꯁꯅꯥꯕꯨ ꯃꯥꯒꯤ ꯇꯨꯡꯗ ꯊꯝꯃꯤ꯫ ꯇꯝꯕ ꯀꯅꯥꯅꯣ ꯈꯟꯅ ꯁꯥꯎꯅ ꯌꯦꯡꯂꯛꯄꯅꯤ꯫ ꯑꯗꯨꯕꯨ ꯂꯦꯞꯂꯝꯃꯤ ꯁ꯭ꯋꯔꯒꯒꯤ ꯑꯞꯁꯔꯥꯅ ꯏꯀꯥꯏꯖꯕꯤ, ꯇ꯭ꯔꯣꯏꯒꯤ ꯍꯦꯂꯦꯟ ꯉꯝꯒꯗꯕ ꯃꯥꯏꯊꯣꯡ ꯑꯃ꯫ ꯈ꯭ꯋꯥꯏꯔꯥꯛꯄ ꯃꯃꯤꯠ ꯀꯨꯞꯈꯤꯗ꯭ꯔꯦ꯫ ꯑꯗꯨꯕꯨ ꯅꯨꯄꯤ ꯃꯥꯗꯤ ꯁꯥꯎꯅꯤꯡꯅ ꯍꯥꯏ, "ꯅꯍꯥꯛꯄꯨ ꯀꯅꯥꯅꯣ? ꯀꯔꯤ ꯅꯇꯤꯛ ꯂꯩꯗꯨꯅ ꯃꯖꯥꯏꯕꯦꯝꯃ ꯃꯥꯝꯇꯣꯞ ꯑꯁꯤꯗ ꯖꯒꯣꯏ ꯁꯥꯕꯤ ꯑꯁꯤꯕꯨ ꯃꯤꯅꯨꯡꯁꯤ ꯂꯩꯇꯅ ꯆꯤꯡꯂꯤꯕ?" ꯈ꯭ꯋꯥꯏꯔꯥꯛꯄ ꯃꯣꯃꯣꯟ ꯇꯧꯔꯛꯏ꯫ "ꯀꯔꯤꯅꯣ ꯃꯥꯏꯊꯣꯡ ꯑꯁꯤꯗꯤ? ꯅꯪꯁꯨ ꯕꯪꯂꯥꯒꯤ ꯖꯒꯣꯏ ꯁꯥꯕꯤꯔꯥ? ꯅꯪꯃꯨꯛ ꯐꯖꯕ ꯃꯥꯏꯊꯣꯡꯗꯤ ꯈ꯭ꯋꯥꯏꯔꯥꯛꯄ ꯑꯩꯅ ꯎꯈꯤꯗ꯭ꯔꯤ꯫ ꯅꯪ ꯑꯣꯏꯅ ꯆꯠꯂꯁꯤ꯫ ꯖꯒꯣꯏ ꯁꯥꯗ꯭ꯔꯕꯁꯨ ꯌꯥꯏ꯫ ꯑꯩꯒꯤ ꯇꯥꯂꯣꯏꯇ ꯑꯣꯏꯍꯟꯒꯦ꯫" ꯅꯨꯄꯤꯗꯨ ꯄꯤꯁꯨꯝ ꯁꯨꯛꯅ ꯌꯦꯡꯉꯤ꯫ ꯍꯥꯏꯗꯣꯔꯛꯂꯤꯕ ꯋꯥꯍꯩꯗꯨꯗ ꯃꯌꯥꯝꯗꯨ ꯃꯃꯤꯠ ꯃꯅꯥ ꯆꯞ ꯌꯨꯡꯅꯩ꯫ ꯑꯗꯨꯕꯨ ꯈ꯭ꯋꯥꯏꯔꯥꯛꯄꯗꯤ ꯍꯟꯈꯤꯗ꯭ꯔꯦ꯫ ꯍꯦꯟꯅ ꯂꯥꯡꯇꯛꯅꯅ ꯍꯥꯏꯔꯛꯂꯤ, "ꯑꯃꯨꯛ ꯍꯥꯏꯕꯗ ꯑꯩꯒꯤ ꯏꯇꯨꯡ ꯏꯟꯖꯧ ꯏꯕꯦꯝꯃ, ꯈ꯭ꯋꯥꯏꯔꯥꯛꯄ ꯑꯩꯒꯤ ꯇꯥꯂꯣꯏ ꯑꯣꯏꯕꯗꯤ ꯅꯄꯣꯛꯀꯤ ꯃꯍꯩ ꯌꯥꯟꯒꯅꯤ꯫ ꯅꯍꯥꯛꯀꯤ ꯇꯨꯡꯗ ꯂꯦꯞꯂꯤꯕ ꯂꯝꯀꯦꯠꯄꯤ ꯖꯒꯣꯏ ꯁꯥꯕꯤ ꯑꯗꯨꯁꯨ ꯄꯨꯗꯨꯅ ꯆꯠꯁꯤ꯫ ꯂꯥꯎ, ꯅꯪꯅ ꯑꯩꯒꯤ ꯏꯃꯥꯡ ꯊꯥꯔꯣ꯫ ꯑꯩꯒꯤ ꯁꯪꯒꯥꯏꯒꯤ ꯃꯄꯨ ꯑꯣꯏꯖꯧ꯫ ꯑꯩꯅ ꯅꯪꯒꯤ ꯃꯄꯨ ꯑꯣꯏꯒꯦ꯫" ꯑꯁꯤ ꯍꯥꯏꯗꯨꯅ ꯁꯅꯥ ꯏꯕꯦꯝꯃꯒꯤ ꯈꯨꯗꯥꯡ ꯑꯗꯣ ꯈ꯭ꯋꯥꯏꯔꯥꯛꯄꯅ ꯇꯥꯞ ꯄꯥꯏꯔꯛꯂꯦ꯫ ꯅꯪꯍꯧꯗꯦ, ꯀꯔꯤꯃꯠꯇ ꯅꯪꯍꯧꯗꯦ꯫ ꯃꯣꯏꯔꯥꯡ ꯅꯤꯉꯣꯜ ꯑꯗꯨꯒꯤ ꯀꯥꯡꯂꯛꯄ ꯃꯤꯍꯨꯜ ꯑꯗꯨꯒ ꯂꯣꯏꯅꯅ ꯈ꯭ꯋꯥꯏꯔꯥꯛꯄꯒꯤ ꯈꯖꯥꯏꯗ ꯈꯨꯄꯥꯛꯅ ꯄꯦꯟꯅ ꯊꯥꯖꯤꯟꯈꯤ꯫ ꯑꯉꯛꯄ, ꯁꯥꯎꯅꯤꯡꯕ ꯃꯤꯀꯨꯞꯇ ꯌꯧ ꯄꯥꯏꯁꯤꯜꯂꯛꯂꯦ꯫ ꯅꯤꯡꯊꯤꯖꯕꯤꯅꯤ ꯍꯥꯏꯗꯨꯅꯁꯨ ꯈ꯭ꯋꯥꯏꯔꯥꯛꯄ ꯃꯥꯕꯨ ꯁꯣꯛꯂꯕꯗ ꯌꯥꯝꯅ ꯁꯥꯎꯅ ꯌꯦꯡꯂꯛꯏ꯫ ꯑꯗꯨꯒ ꯅꯨꯄꯤ ꯑꯗꯨꯒꯤ ꯈꯨꯗꯥꯡꯗꯣ ꯃꯤꯅꯨꯡꯁꯤ ꯍꯩꯇ ꯂꯥꯝꯍꯠꯇꯨꯅ ꯇꯥꯞ ꯄꯥꯏꯁꯤꯜꯂꯤ, ꯌꯥꯝꯅ ꯆꯦꯠꯅ ꯄꯥꯏꯁꯤꯜꯂꯤ꯫ "ꯅꯪꯒꯨꯝꯕꯅ ꯑꯩꯒꯤ ꯃꯥꯏꯗ ꯈꯨꯄꯥꯛꯅ ꯊꯥꯔꯤꯕ? ꯅꯪ ꯑꯩꯁꯤ ꯀꯅꯥꯅꯣ ꯈꯪꯂꯕ꯭ꯔꯥ? ꯅꯪꯒꯨꯝꯕꯒꯤ ꯈꯨꯄꯥꯛ ꯃꯃꯤ ꯇꯥꯕ ꯌꯥꯕ ꯃꯥꯏꯊꯣꯡꯅꯤ ꯈꯜꯂꯤꯕ ꯑꯩꯍꯥꯛꯁꯤ ꯃꯩꯗꯤꯡꯉꯨ ꯅꯤꯡꯊꯦꯝ ꯑꯁꯤꯒꯤ ꯃꯅꯥꯎ ꯏꯕꯨꯡꯉꯣ ꯈ꯭ꯋꯥꯏꯔꯥꯛꯄꯅꯤ꯫" ꯁꯅꯥ ꯏꯕꯦꯝꯃ ꯅꯣꯛꯏ, ꯅꯣꯛꯅꯤꯡꯕꯗꯤ ꯃꯥꯟꯗꯦ꯫ ꯈꯨꯗꯥꯡ ꯑꯗꯨꯕꯨ ꯆꯦꯠꯅ ꯄꯥꯏꯁꯤꯜꯂꯤꯕ ꯈ꯭ꯋꯥꯏꯔꯥꯛꯄꯒꯤ ꯃꯈꯨꯠ ꯑꯗꯨꯗ ꯌꯦꯡꯂꯒ ꯅꯨꯄꯥ ꯑꯗꯨꯕꯨ ꯀꯅꯥꯅꯣ ꯈꯪꯉꯛꯂꯕꯗ ꯄꯣꯡꯅ ꯈꯨꯝꯃꯤ ꯏꯕꯦꯝꯃꯅ꯫ "ꯇꯝꯖꯔꯨꯁꯣ ꯅꯕꯨꯡꯉꯣ ꯅꯤꯡꯊꯦꯝ ꯑꯗꯨꯗ, ꯃꯣꯏꯔꯥꯡ ꯁꯦꯂꯨꯡꯕꯒꯤ ꯃꯆꯜ ꯏꯕꯦꯝꯃꯕꯨ ꯇꯥꯂꯣꯏ ꯑꯣꯏꯕꯤꯌꯨ ꯍꯥꯏꯔꯨꯕꯒꯤ ꯈꯨꯄꯥꯛꯅ ꯊꯥꯔꯛꯏ ꯍꯥꯏꯗꯨꯅ ꯍꯧꯖꯤꯛꯃꯛ ꯆꯠꯇꯨꯅ ꯇꯝꯃꯨ꯫ ꯑꯩꯍꯥꯛꯀꯤ ꯈꯨꯄꯥꯛ ꯃꯃꯤꯗ ꯇꯥꯔꯤꯕ ꯃꯥꯏꯊꯣꯡ ꯑꯗꯨꯗ ꯀꯔꯤ ꯑꯅꯧꯕ ꯃꯃꯤ ꯑꯃꯨꯛ ꯇꯥꯒꯦ ꯍꯥꯏꯕꯗꯣ ꯏꯃꯤꯠ ꯄꯦꯟꯅ ꯌꯦꯡꯒꯦ꯫" ꯋꯥꯍꯩꯗꯨ ꯇꯥꯕꯗ ꯈ꯭ꯋꯥꯏꯔꯥꯛꯄ ꯄꯥꯏꯔꯝꯕ ꯈꯨꯗꯥꯡ ꯊꯥꯗꯣꯛꯅ ꯇꯨꯡ ꯈꯪꯍꯟꯍꯜꯂꯤ꯫ ꯌꯥꯝꯅ ꯐꯖꯩ ꯍꯥꯏꯅꯕꯅꯤ ꯃꯣꯏꯔꯥꯡ ꯁꯦꯂꯨꯡꯕꯒꯤ ꯃꯆꯜꯗꯣ꯫ ꯀꯪꯂꯩꯒꯤ ꯆꯤꯜꯍꯥꯏ ꯋꯥꯔꯤꯗ ꯑꯞꯁꯔꯥꯗꯒꯤ ꯍꯦꯜꯂꯤ, ꯇ꯭ꯔꯣꯏꯒꯤ ꯍꯦꯂꯦꯟ ꯉꯝꯃꯤ ꯍꯥꯏꯅꯕ ꯀꯔꯤꯒꯤ ꯃꯥꯅ ꯅꯤꯡꯁꯤꯡꯂꯨꯗꯦ꯫ ꯑꯗꯨꯕꯨ ꯈ꯭ꯋꯥꯏꯔꯥꯛꯄ ꯃꯔꯨ ꯂꯨꯛꯊꯗꯦ꯫ ꯃꯍꯥꯛꯅ ꯅꯤꯡꯊꯦꯝ ꯑꯣꯏꯔꯝꯗꯕꯅ ꯑꯁꯨꯛ ꯐꯖꯈ꯭ꯔꯕ ꯅꯨꯄꯤ ꯑꯁꯤꯕꯨ ꯃꯥꯒꯤ ꯑꯣꯏꯕ ꯐꯪꯗꯕꯅꯤ ꯈꯜꯂꯨꯕꯗ ꯐꯠꯇꯕ ꯋꯥꯈꯜꯒꯤ ꯃꯌꯣꯜꯗꯨ ꯍꯦꯟꯅ ꯍꯦꯟꯅ ꯆꯣꯡꯂꯛꯏ꯫ ꯑꯗꯨꯕꯨ ꯃꯤꯠꯌꯦꯡ ꯈꯥꯅ ꯌꯦꯡꯂꯤꯉꯩ ꯆꯩꯔꯛꯇ ꯃꯖꯥꯏꯕꯦꯝꯃꯕꯨ ꯌꯦꯡꯕ ꯂꯥꯛꯄ ꯃꯃꯥ ꯁꯤꯖꯅ ꯃꯇꯧꯁꯤꯡꯗꯨ ꯎꯍꯧꯕꯅ ꯁꯥꯎꯅ ꯈꯪꯂꯥꯎ ꯂꯥꯎꯔꯛꯏ꯫ ꯀꯅꯥꯗ ꯅꯠꯇꯦ, ꯁꯅꯥ ꯏꯕꯦꯝꯃꯕꯨꯅꯤ꯫ ꯗꯔꯕꯥꯔ ꯐꯝꯐꯝ ꯈꯪꯗꯦ, ꯌꯥꯝꯅ ꯈꯣꯏꯔꯥꯡ ꯈꯣꯏꯁꯥꯎꯅꯩ꯫ ꯑꯉꯝ ꯑꯊꯧꯁꯤꯡꯅ ꯑꯋꯥꯏ ꯑꯈꯨꯝ ꯇꯧꯗꯨꯅ ꯉꯥꯡꯅꯔꯤꯕ ꯋꯥꯔꯤꯗꯣ ꯅꯤꯡꯐꯨꯡ ꯅꯤꯡꯐꯨꯡꯇꯅꯤ ꯇꯥꯔꯤꯕ꯫ ꯋꯥꯈꯜꯅ ꯑꯃꯗ, ꯍꯛꯆꯥꯡꯅ ꯑꯃꯗ, ꯇꯧꯐꯝ ꯈꯪꯗ ꯂꯩꯔꯤꯉꯩ ꯍꯥꯏꯔꯛꯏ, "ꯈꯨꯃꯟꯒꯤ ꯁꯦꯂꯨꯡꯕ ꯂꯦꯡꯁꯤꯟꯕꯤꯔꯛꯂꯦ" ꯍꯥꯏꯗꯨꯅ꯫ ꯍꯧꯖꯤꯛꯇꯗ ꯋꯥꯈꯜ ꯂꯥꯛꯏ, ꯌꯥꯝ ꯊꯨꯅ ꯌꯦꯡꯂꯛꯏ꯫ ꯂꯦꯞꯂꯝꯃꯤ ꯃꯤꯠꯃꯥꯡꯗ ꯃꯥꯕꯨ ꯅꯣꯜꯂꯨꯛꯅ ꯂꯦꯞꯂꯝꯃꯤ꯫ ꯀꯔꯤꯒꯨꯝꯕ ꯑꯃꯠꯇꯕꯨ ꯍꯟꯅ ꯌꯦꯡꯗ꯭ꯔꯤꯉꯩ ꯃꯩꯔꯥꯕ ꯈꯨꯃꯟꯒꯤ ꯈꯨꯠꯇ ꯌꯦꯡꯉꯤ꯫ ꯄꯥꯏꯔꯝꯃꯤ ꯆꯦꯠꯅ ꯇꯔꯛ ꯇꯔꯛ ꯅꯨꯔꯥ ꯈꯨꯗꯣꯡꯂꯩ ꯑꯃ꯫ ꯐꯤꯕꯝ ꯑꯗꯨ ꯎꯕꯗꯇ ꯃꯍꯥꯛꯇꯤ ꯂꯨꯇꯣꯟ ꯌꯧꯈ꯭ꯔꯦ꯫ ꯁꯥꯎꯅꯤꯡꯕꯒꯤ ꯃꯤꯍꯨꯜꯗ ꯄꯥꯝꯃꯨꯕꯤ ꯃꯥꯕꯨꯁꯨ ꯋꯥꯔꯧꯔꯛꯄꯒꯨꯝ ꯇꯧꯗꯨꯅ ꯐꯝꯂꯤꯕꯗꯨ ꯐꯝꯐꯝ ꯈꯪꯗ꯭ꯔꯦ꯫ ꯍꯧꯒꯠꯇꯨꯅ ꯆꯠꯈ꯭ꯔꯁꯤꯔ ꯈꯜꯂꯤ꯫ ꯃꯥꯅ ꯗꯔꯕꯥꯔ ꯆꯪꯕꯗ ꯍꯦꯛ ꯍꯦꯛ ꯄꯥꯏꯖꯕ ꯆꯩꯁꯨ ꯑꯗꯣ ꯆꯦꯠꯅ ꯄꯥꯏꯁꯤꯟꯗꯨꯅ ꯈꯥꯡꯉꯤ꯫ ꯃꯆꯤꯟ ꯅꯥꯏꯅ ꯏꯠꯂꯕ ꯇꯦꯟꯇꯛꯄ ꯆꯩ ꯑꯃ ꯊꯥꯎꯅ ꯂꯪꯇ꯭ꯔꯤꯛ ꯂꯪꯅ ꯇꯩꯗꯨꯅ ꯇꯤꯛꯇꯛ ꯇꯦꯟꯇꯛ ꯁꯛꯇꯤ ꯂꯩꯕ ꯆꯩꯁꯨꯅꯤ꯫ ꯈꯨꯃꯟꯁꯨ ꯃꯥꯕꯨ ꯈꯨꯔꯨꯝꯂꯝꯂꯒ ꯃꯌꯥꯝ ꯂꯩꯔꯤꯕ ꯑꯗꯣꯝꯗ ꯂꯦꯡꯁꯤꯟꯈ꯭ꯔꯦ꯫ ꯍꯥꯏꯅꯔꯨꯗ꯭ꯔꯕꯁꯨ ꯈꯪꯂꯦ ꯃꯗꯨꯗꯤ ꯈꯨꯃꯟꯅ ꯀꯪꯂꯥ ꯊꯧ ꯀꯥꯔꯛꯄ ꯑꯁꯤ ꯃꯃꯥ ꯁꯤꯖꯒꯤ ꯊꯧꯁꯤꯟ ꯑꯣꯏꯔꯝꯒꯅꯤ ꯍꯥꯏꯕ꯫ ꯀꯔꯝꯅ ꯈꯨꯃꯟꯒꯤ ꯃꯁꯛ ꯑꯗꯣ ꯑꯃꯨꯛ ꯍꯟꯅ ꯀꯣꯅꯨꯡꯁꯤꯗ ꯎꯗꯅꯕ ꯁꯤꯜꯂꯒꯦ ꯈꯜꯂꯤꯉꯩ, ꯃꯗꯥꯏꯔꯦꯝ ꯌꯥꯏꯐꯕ ꯆꯪꯁꯤꯜꯂꯛꯇꯨꯅ ꯋꯥꯍꯩ ꯈꯔ ꯆꯤꯔꯣꯜ ꯇꯧꯔꯛꯂꯦ꯫ ꯍꯥꯏꯔꯛꯂꯤꯕꯁꯤꯡꯗꯨ ꯀꯨꯞꯅ ꯇꯥꯔꯕꯗ ꯅꯤꯡꯊꯦꯝ ꯏꯕꯨꯡꯉꯣ ꯐꯝꯂꯝꯕꯗꯒꯤ ꯐꯨꯛ ꯍꯧꯒꯠꯇꯨꯅ ꯂꯦꯞꯄꯤ꯫ ꯃꯃꯥ ꯁꯤꯖ ꯀꯣꯂꯨꯞꯇ ꯉꯁꯤꯁꯨ ꯑꯃꯨꯛ ꯈꯣꯡꯒꯣꯏꯅꯕꯤꯒꯗꯧꯔꯦ꯫ ꯍꯥꯛꯃꯜꯂꯤ ꯃꯃꯥ ꯁꯤꯖ, ꯍꯥꯛꯃꯜꯂꯤ ꯂꯩꯃꯀꯣꯜꯒꯤ ꯂꯩꯃꯁꯤꯡ꯫ ꯃꯆꯥꯒꯤ ꯄꯥꯎ ꯇꯥꯔꯕꯗ ꯈ꯭ꯋꯥꯏꯔꯥꯛꯄ ꯃꯃꯥ ꯏꯕꯦꯝꯃ, ꯁꯅꯥꯈ꯭ꯌꯥ ꯌꯥꯏꯁ꯭ꯀꯨꯜꯒꯤ ꯑꯍꯨꯝꯁꯨꯕꯤ ꯑꯗꯨꯁꯨ ꯃꯃꯥ ꯁꯤꯖ ꯀꯣꯂꯨꯞꯇ ꯂꯦꯡꯁꯤꯟꯗꯨꯅ ꯂꯩꯔꯦ꯫ ꯉꯁꯤꯁꯨ ꯀꯅꯥ ꯂꯩꯖꯗ꯭ꯔꯕꯤꯒꯨꯝ ꯑꯃꯨꯛ ꯈꯨꯔꯨ ꯀꯨꯜꯍꯟꯕꯤꯔꯦ꯫ ꯂꯩꯃꯀꯣꯜꯒꯤ ꯅꯨꯄꯤꯁꯤꯡ ꯑꯣꯝꯁꯤꯟꯗꯨꯅ ꯍꯦꯛꯇ ꯇꯤꯜꯂꯤ꯫ ꯅꯨꯄꯤ ꯑꯗꯨꯒꯤ ꯑꯋꯥꯕ ꯎꯔꯒ ꯃꯝꯇꯥ ꯑꯃꯗꯤ ꯅꯨꯄꯤꯁꯤꯡ ꯀꯂꯛ ꯄꯦꯟꯕꯒꯤ ꯃꯇꯧꯒꯨꯝ ꯐꯤꯖꯤꯅ ꯈꯨꯝꯗꯨꯅ ꯅꯣꯛꯂꯤ꯫ ꯃꯁꯤꯅꯤ ꯃꯕꯨꯛ ꯐꯠꯇꯕ ꯅꯨꯄꯤꯁꯤꯡꯒꯤ ꯂꯝꯆꯠ꯫ ꯂꯩꯈꯣꯛ ꯑꯃꯠꯇꯗ ꯁꯥꯠꯃꯤꯟꯅꯔꯤꯕ ꯂꯩꯔꯥꯡ ꯃꯈꯣꯏꯅ ꯀꯣꯟꯁꯤꯟꯗꯨꯅ ꯃꯈꯣꯏ ꯃꯁꯦꯟ ꯀꯟꯗꯨꯅ ꯊꯝꯅꯕꯒꯤ ꯃꯍꯨꯠ ꯑꯁꯣꯏꯕ ꯑꯃꯗ ꯃꯈꯣꯏꯒꯤ ꯇꯥꯟꯖꯥ ꯂꯧꯍꯧꯏ꯫ ꯈ꯭ꯋꯥꯏꯔꯥꯛꯄꯒꯤ ꯃꯃꯥ ꯏꯕꯦꯝꯃ ꯑꯉꯣꯝ ꯆꯅꯨ ꯑꯗꯨꯅ ꯁꯥꯎꯔꯗꯨꯅ ꯍꯥꯏꯔꯤ, "ꯏꯆꯦꯝꯁꯤ ꯐꯔꯕꯁꯨ ꯐꯠꯇ꯭ꯔꯕꯁꯨ ꯅꯤꯡꯊꯦꯝꯒꯤ ꯃꯅꯥꯎ ꯏꯕꯨꯡꯉꯣꯅꯤ꯫ ꯃꯆꯜ ꯇꯝꯐꯥ ꯁꯅꯥꯒꯤ ꯍꯌꯦꯡ ꯃꯄꯣꯛ ꯅꯨꯃꯤꯠꯅꯤ ꯍꯥꯏꯗꯨꯅ ꯏꯆꯥꯁꯦ ꯃꯖꯥꯏꯕꯦꯝꯃ ꯀꯣꯂꯨꯞ ꯂꯦꯟꯈꯤꯕꯅꯤ꯫ ꯃꯆꯜꯒꯤ ꯑꯋꯥꯠꯄ ꯍꯪꯂꯨꯒꯅꯤ ꯍꯥꯏꯗꯨꯅ ꯍꯔꯥꯎ ꯍꯔꯥꯎ ꯆꯠꯈꯤꯕ ꯏꯆꯥꯕꯨ ꯅꯤꯡꯊꯦꯝꯒꯤ ꯑꯄꯥꯝꯕꯤꯅꯤ, ꯍꯦꯛꯇ ꯌꯥꯔꯅꯤ ꯃꯇꯥꯒꯨꯝ ꯂꯩꯃꯔꯦꯟꯕꯤꯃꯛꯁꯨ ꯅꯠꯇꯕ ꯃꯃꯤꯡ ꯂꯩꯇꯕ ꯁꯤꯖ ꯑꯁꯤꯅ ꯏꯆꯥꯕꯨ ꯈꯨꯄꯥꯛꯅ ꯊꯥꯕꯗꯤ ꯃꯇꯤꯛ ꯆꯥꯕ ꯕꯤꯆꯥꯔ ꯇꯧꯕꯤꯌꯨ꯫" ꯁꯨꯗꯦꯁꯅꯥꯗꯤ ꯁꯥꯎꯅꯤꯡꯕꯅ ꯃꯩ ꯍꯧꯔꯕꯅꯤ꯫ ꯃꯄꯨꯔꯣꯏꯕꯒꯤ ꯑꯍꯨꯝꯁꯨꯕꯤ ꯑꯁꯤ ꯁꯥꯒꯩ ꯆꯥꯎꯏ ꯍꯥꯏꯗꯨꯅ ꯅꯥꯄꯜ ꯈꯔ ꯍꯥꯏꯒꯠꯂꯤ꯫ ꯀꯣꯅꯨꯡꯒꯤ ꯋꯥꯡꯃꯗ ꯂꯩꯈ꯭ꯔꯕꯁꯨ ꯇꯥꯟꯖꯥ ꯑꯃꯕꯨ ꯐꯪꯂꯕꯗꯤ ꯅꯤꯡꯊꯦꯝ ꯈꯨꯕꯝ ꯂꯨꯝꯂꯤꯕꯅꯤ꯫ ꯑꯗꯨꯕꯨ ꯆꯩꯔꯛ ꯑꯁꯤꯗ ꯅꯨꯡꯁꯤꯈꯤꯗ꯭ꯔꯕ ꯅꯨꯄꯤꯃꯆꯥ ꯑꯁꯤꯒꯤ ꯍꯥꯛꯇꯛꯇ ꯃꯥꯕꯨ ꯃꯤꯅ ꯑꯁꯨꯝꯅ ꯉꯥꯡꯍꯜꯂꯤ ꯍꯥꯏꯕꯒꯤ ꯁꯥꯎꯅꯤꯡꯅ ꯌꯦꯡꯂꯝꯂꯒ ꯃꯅꯥꯎ ꯑꯗꯨꯗ ꯑꯣꯟꯁꯤꯜꯂꯛꯏ꯫ "ꯇꯞꯊꯈꯣ ꯏꯅꯥꯎ ꯏꯕꯦꯝꯃ, ꯏꯆꯥ ꯈ꯭ꯋꯥꯏꯔꯥꯛꯄꯅꯕꯨ ꯀꯔꯤ ꯂꯥꯜꯂꯨꯒꯅꯤ? ꯅꯈꯣꯏꯁꯨ ꯄꯥꯎ ꯇꯥꯅꯔꯝꯒꯅꯤ꯫ ꯃꯣꯏꯔꯥꯡ ꯅꯤꯉꯣꯜ ꯑꯁꯤ ꯂꯝꯗꯤ ꯂꯥꯏꯅ ꯍꯦꯜꯂꯤ꯫ ꯅꯤꯡꯊꯦꯝꯅ ꯈꯖꯤꯛꯇꯪ ꯆꯥꯟꯕꯅ ꯃꯍꯥꯛ ꯑꯐ ꯐꯠꯇ ꯈꯟꯊꯗ꯭ꯔꯦ꯫ ꯀꯔꯤꯒꯤ ꯗꯟꯗꯤ ꯄꯤꯔꯣꯏ? ꯅꯆꯥ ꯅꯤꯡꯊꯦꯝꯁꯨ ꯑꯉꯥꯎꯕ ꯅꯠꯇꯦ꯫ ꯂꯝꯍꯦꯟꯕꯤ ꯑꯁꯤꯕꯨ ꯃꯔꯥꯜꯒꯤ ꯃꯇꯤꯛ ꯆꯥꯕ ꯗꯟꯗꯤ ꯄꯤꯍꯟꯒꯅꯤ꯫" ꯃꯃꯥ ꯁꯤꯖꯒꯤ ꯋꯥꯍꯩꯗ ꯃꯝꯇꯥ ꯁꯅꯥ ꯏꯕꯦꯝꯃꯗ ꯌꯦꯡꯗꯨꯅ ꯂꯣꯟꯅ ꯅꯣꯛꯏ꯫ ꯃꯍꯥꯛꯅ ꯊꯥꯔꯝꯂꯤꯕ ꯍꯨ ꯄꯥꯝꯕꯤ ꯑꯗꯣ ꯊꯨꯅꯃꯛ ꯃꯌꯣꯜ ꯆꯣꯡꯂꯝꯗꯨꯅ ꯅꯤꯡꯊꯦꯝꯒꯤ ꯊꯃꯣꯏ ꯑꯣꯜꯂꯝꯂꯅꯤ꯫ ꯅꯨꯄꯤꯁꯤꯕꯨ ꯀꯟꯕꯤꯔꯔꯣꯏ ꯈꯜꯂꯨꯕꯗ ꯃꯝꯇꯥꯗꯤ ꯋꯥꯈꯜ ꯅꯨꯡꯉꯥꯏꯖꯈ꯭ꯔꯦ꯫ ꯃꯅꯥꯎ ꯏꯕꯦꯝꯃꯗ ꯑꯣꯟꯁꯤꯜꯂꯝꯕ ꯃꯤꯠꯌꯦꯡ ꯑꯗꯣ ꯍꯨꯠ ꯊꯩꯗꯣꯛꯏ ꯃꯃꯥ ꯁꯤꯖ꯫ "ꯍꯩ, ꯅꯍꯥꯛ ꯌꯥꯝꯅ ꯍꯦꯜꯂꯕꯅꯤ꯫ ꯀꯔꯤꯒꯤꯅꯣ ꯅꯪꯒꯤ ꯇꯥꯛꯄꯤ ꯇꯝꯕꯤꯔꯛꯇꯕ ꯁꯥꯖꯠ ꯑꯗꯨ ꯁꯅꯥ ꯀꯣꯅꯨꯡ ꯑꯁꯤꯗ ꯆꯠꯅꯕ ꯌꯥꯗꯦ ꯈꯪꯅ ꯈꯪꯅ ꯅꯪꯅ ꯑꯄꯥꯝꯕ ꯇꯧꯔꯤꯕ? ꯅꯤꯡꯊꯦꯝꯒꯤ ꯃꯅꯥꯎꯅꯤ ꯍꯥꯏꯕꯒꯤ ꯋꯥꯈꯜꯁꯨ ꯈꯖꯤꯛꯇ ꯈꯟꯊꯔꯝꯗ ꯅꯤꯡꯊꯧꯒꯤ ꯃꯆꯥ ꯏꯕꯨꯡꯉꯣ ꯑꯃꯗꯕꯨ ꯈꯨꯄꯥꯛꯅ ꯊꯥꯔꯤꯕꯗꯨ ꯅꯪꯕꯨ ꯂꯣꯏ ꯊꯥꯗꯨꯅ ꯄꯨꯟꯁꯤ ꯆꯨꯞꯄ ꯃꯤꯅꯥꯏ ꯑꯣꯏꯍꯟꯗꯨꯅ ꯂꯩꯕꯒꯤ ꯗꯟꯗꯤ ꯄꯤꯕ ꯉꯝꯃꯤ ꯈꯪꯗꯕ꯭ꯔꯥ?" ꯃꯇꯥꯡ ꯑꯗꯨꯗ ꯁꯅꯥ ꯏꯕꯦꯝꯃ ꯊꯃꯣꯏꯗ ꯅꯣꯛꯏ꯫ ꯍꯣꯡꯕ ꯂꯩꯇꯕ ꯃꯃꯥ ꯁꯤꯖꯒꯤ ꯃꯇꯧ ꯃꯥ ꯌꯥꯝꯅ ꯅꯣꯛꯅꯤꯡꯏ꯫ ꯉꯁꯤꯁꯨ ꯆꯥꯎꯔꯕ ꯀꯣꯂꯨꯞ ꯑꯁꯤꯗ ꯌꯥꯝꯂꯕ ꯅꯨꯄꯤꯒꯤ ꯃꯔꯛꯇ ꯃꯥꯒꯤ ꯋꯥ ꯇꯥꯕꯤꯅꯕ, ꯑꯆꯨꯝꯕ ꯀꯔꯤꯅꯣ ꯈꯪꯕꯤꯅꯕ ꯃꯤ ꯑꯃꯠꯇ ꯂꯩꯈꯤꯗ꯭ꯔꯦ꯫ ꯃꯁꯨꯡ ꯃꯃꯥꯟꯅꯕꯤ ꯀꯌꯥꯁꯨ ꯇꯨꯃꯤꯟ ꯇꯨꯃꯤꯟ ꯐꯤꯖꯤꯟꯅ ꯈꯨꯝꯗꯨꯅ ꯅꯣꯛꯂꯤ꯫ ꯀꯅꯥ ꯑꯃꯅ ꯅꯨꯡꯉꯥꯏꯇꯅ ꯌꯦꯡꯂꯤ꯫ ꯅꯤꯡꯊꯧꯒꯤ ꯃꯆꯥ ꯏꯕꯨꯡꯉꯣ ꯑꯃꯕꯨ ꯈꯨꯄꯥꯛꯅ ꯊꯥꯕꯒꯤ ꯃꯔꯥꯜ ꯑꯁꯤꯗ ꯁꯨꯗꯦꯁꯅꯥꯁꯨ ꯈꯨꯗꯣꯡꯆꯥꯕꯗꯣ ꯂꯦꯝꯅ ꯃꯥꯡꯍꯜꯂꯔꯣꯏ ꯈꯟꯗꯨꯅ ꯍꯥꯏꯔꯛꯏ꯫ "ꯀꯅꯥ ꯂꯩ? ꯅꯨꯄꯤꯁꯤ ꯐꯥꯗꯨꯅ ꯊꯝꯃꯨ꯫ ꯃꯍꯥꯛꯀꯤ ꯃꯔꯥꯜ ꯑꯆꯝꯕ ꯅꯠꯇꯦ꯫ ꯕꯤꯆꯥꯔ ꯂꯣꯏꯗ꯭ꯔꯤ ꯐꯥꯎꯕ ꯀꯅꯥꯅꯁꯨ ꯃꯥꯕꯨ ꯂꯧꯊꯣꯛꯄ ꯌꯥꯔꯣꯏ꯫ ꯃꯃꯥ ꯁꯤꯖꯒꯤ ꯌꯥꯊꯪꯅꯤ꯫" ꯌꯥꯊꯪ ꯑꯗꯨꯗ ꯃꯝꯇꯥꯗꯤ ꯄꯦꯜꯂꯗꯨꯅ ꯅꯣꯛꯏ꯫ ꯑꯄꯦꯟꯕ ꯃꯔꯥꯜ ꯄꯤꯗꯨꯅ ꯗꯟꯗꯤ ꯆꯥꯎꯅ ꯋꯥꯔꯣꯛꯍꯧꯒꯦ ꯈꯟꯅ ꯃꯃꯥ ꯁꯤꯖ ꯑꯃꯨꯛꯀꯁꯨ ꯁꯅꯥ ꯌꯥꯊꯪ ꯄꯤꯔꯒꯦ ꯈꯟꯅ ꯁꯦꯝ ꯁꯥꯔꯛꯄ ꯉꯁꯤꯁꯨ ꯑꯃꯨꯛ ꯊꯣꯡꯖꯥꯎ ꯑꯗꯣ ꯈꯪꯍꯥꯡ ꯍꯥꯡꯗꯣꯔꯛꯂꯦ꯫ ꯀꯅꯥꯅꯣ ꯈꯟꯅ ꯌꯦꯡꯂꯨꯕꯅꯤ, ꯑꯗꯨꯕꯨ ꯆꯪꯂꯛꯂꯤꯕ ꯃꯥꯕꯨ ꯎꯕꯗ ꯁꯨꯗꯦꯁꯅꯥꯗꯤ ꯑꯁꯥ ꯀꯥꯏꯈꯤꯗꯨꯅ ꯃꯥꯏꯊꯣꯡ ꯑꯗꯨ ꯂꯨꯛꯊꯗꯨꯅ ꯂꯩꯈ꯭ꯔꯦ꯫ ꯆꯥꯎꯈ꯭ꯔꯕ ꯀꯣꯂꯨꯞ ꯑꯗꯨꯗ ꯃꯌꯥꯝꯅ ꯑꯣꯝꯁꯤꯟꯗꯨꯅ ꯂꯦꯞꯂꯒ ꯑꯁꯣꯟꯕ ꯁꯖꯤ ꯑꯃꯒꯨꯝ ꯈꯨꯔꯨ ꯈꯨꯗꯛ ꯀꯨꯟꯗꯨꯅ ꯁꯥꯗꯥꯟꯕꯒꯤ ꯂꯥꯎꯅ ꯀꯣꯏꯁꯤꯜꯂꯕꯗ ꯂꯦꯡꯕ ꯑꯣꯠꯄ ꯉꯝꯗ꯭ꯔꯕ ꯊꯋꯥꯏ ꯑꯃꯒꯨꯝ ꯂꯩꯔꯝꯃꯤꯕ ꯐꯤꯕꯝꯗꯨ ꯎꯕꯗ ꯅꯤꯡꯊꯦꯝ ꯊꯃꯣꯏ ꯀꯥꯏꯔꯦꯗꯣ꯫ ꯆꯪꯁꯤꯜꯂꯛꯏ ꯈꯣꯡꯊꯥꯡ ꯊꯨꯅ꯫ ꯈꯣꯡꯀꯥꯞ ꯃꯊꯪ ꯃꯊꯪ ꯂꯥꯛꯇꯨꯅ ꯅꯨꯄꯤ ꯃꯥꯒꯤ ꯅꯥꯀꯟꯗ ꯆꯞ ꯂꯦꯞꯇꯨꯅ ꯍꯥꯏꯔꯛꯏ꯫ ꯃꯤꯠꯌꯦꯡ ꯑꯗꯨꯅ ꯃꯃꯥ ꯁꯤꯖꯗꯅꯤ꯫ "ꯑꯩꯒꯤ ꯐꯩꯒꯟꯗ ꯐꯝꯗꯨꯅ ꯀꯦꯗꯨꯅ ꯂꯩꯒꯗꯕ ꯅꯍꯥꯛꯅ ꯀꯔꯤꯒꯤ ꯂꯩꯃꯥꯏꯗ ꯐꯝꯂꯤ? ꯍꯧꯒꯠꯂꯨ ꯁꯤꯖ, ꯍꯧꯅꯗꯦ꯫" ꯐꯤꯖꯤꯅ ꯈꯨꯝꯗꯅ ꯅꯣꯛꯂꯝꯕ ꯃꯝꯇꯥ ꯋꯥꯍꯩꯗꯨ ꯇꯥꯕꯗ ꯅꯣꯛꯂꯝꯕ ꯃꯤꯅꯣꯛ ꯆꯞ ꯂꯦꯞꯄꯤ꯫ ꯑꯗꯨꯕꯨ ꯁꯅꯥ ꯏꯕꯦꯝꯃꯗꯤ ꯃꯆꯤ ꯂꯦꯡꯗꯦ꯫ ꯇꯥꯕꯗ ꯈꯧꯇꯛ ꯆꯥꯕ ꯃꯆꯥꯒꯤ ꯋꯥꯍꯩ ꯑꯗꯨꯗ ꯂꯩꯔꯝꯂꯤꯕ ꯃꯌꯥꯝꯗꯨ ꯅꯣꯟꯊꯗꯨꯅ ꯂꯩꯅꯔꯤꯕꯗꯨ ꯌꯦꯡꯂꯝꯂꯒ ꯁꯨꯗꯦꯁꯅꯥ ꯑꯣꯟꯁꯤꯜꯂꯛꯏ꯫ "ꯅꯤꯡꯊꯦꯝ ꯂꯥꯛꯂꯕ꯭ꯔꯥ? ꯂꯥꯛꯂꯕꯗꯤ ꯐꯔꯦ꯫ ꯕꯤꯆꯥꯔ ꯇꯧꯔꯤꯕꯁꯤ ꯅꯪꯁꯨ ꯌꯥꯎꯔꯣ꯫" ꯃꯩꯔꯥꯕ ꯈꯨꯝꯗꯦ꯫ ꯃꯤꯠꯌꯦꯡ ꯑꯗꯨꯅ ꯃꯃꯥ ꯏꯕꯦꯝꯃꯗ ꯌꯦꯡꯂꯕꯁꯨ ꯈꯣꯟꯖꯦꯜꯗꯤ ꯇꯞꯅ ꯍꯥꯏꯔꯛꯏ꯫ "ꯅꯪꯕꯨꯅꯤ ꯍꯧꯒꯠꯂꯨ ꯍꯥꯏꯔꯤꯕꯁꯦ꯫ ꯑꯩꯃꯛꯀꯤ ꯌꯥꯊꯪ ꯐꯥꯎꯕ ꯏꯟꯕ ꯉꯝꯗꯕ ꯃꯈꯩ ꯅꯪꯅ ꯈꯨꯔꯨ ꯀꯨꯜꯂꯤꯕꯗꯨ ꯀꯅꯥꯕꯨꯅꯣ ꯅꯪꯅ ꯀꯤꯔꯤꯕ? ꯅꯪꯒꯤ ꯑꯁꯣꯟꯕꯕꯨ ꯌꯦꯡꯂꯤꯕ ꯃꯤꯌꯥꯝꯁꯤ ꯑꯃꯃꯝꯇ ꯄꯨꯊꯣꯛꯂꯒ ꯍꯥꯠꯄ ꯄꯥꯝꯗ꯭ꯔꯕꯗꯤ ꯍꯧꯒꯠꯂꯨ꯫ ꯑꯩꯃꯛꯀꯤ ꯊꯋꯥꯏ ꯑꯣꯏꯕꯤ ꯅꯪꯅ ꯈꯨꯔꯨ ꯂꯩꯕꯥꯛ ꯇꯥꯒꯗꯕ ꯅꯠꯇꯦ꯫" ꯅꯤꯡꯊꯦꯝ ꯃꯥꯒꯤ ꯋꯥꯍꯩꯗꯨꯅ ꯑꯁꯦꯡꯕꯃꯛ ꯇꯧꯔꯛꯂꯕꯗꯤ ꯍꯦꯟꯅ ꯃꯩꯁꯥ ꯂꯥꯡꯂꯅꯤ ꯈꯟꯅ ꯁꯅꯥ ꯏꯕꯦꯝꯃ ꯍꯧꯒꯠꯂꯛꯂꯦ꯫ ꯃꯇꯧ ꯑꯗꯨꯗ ꯃꯃꯥꯇꯣꯟ ꯑꯉꯣꯝ ꯁꯅꯨ ꯄꯩꯗꯨꯅ ꯌꯦꯡꯗꯨꯅ ꯍꯥꯏꯔꯛꯏ꯫ "ꯑꯄꯥꯝꯕꯒꯤ ꯏꯍꯨꯜꯅ ꯉꯝꯗꯨꯅ ꯑꯔꯥꯟꯕꯕꯨ ꯑꯆꯨꯝꯕ ꯁꯛꯍꯟꯒꯅꯨ꯫ ꯅꯤꯡꯊꯦꯝ, ꯏꯆꯥꯒꯤ ꯁꯦꯡꯂꯕ ꯊꯃꯣꯏ ꯑꯗꯣ ꯂꯧꯅꯝꯕ ꯂꯩꯇꯅ ꯑꯩꯒꯤ ꯃꯤꯒꯤ ꯊꯤꯗꯅ ꯕꯤꯆꯥꯔ ꯇꯧ꯫ ꯃꯗꯨꯅ ꯑꯁꯦꯡꯕ ꯅꯤꯡꯊꯦꯝꯒꯤ ꯃꯁꯛꯅꯤ꯫ ꯃꯆꯜ ꯏꯕꯦꯝꯃꯒꯤ ꯑꯅꯤꯡꯕ ꯑꯄꯥꯝꯕ ꯍꯪꯕ ꯆꯠꯈꯤꯕ ꯅꯅꯥꯎ ꯑꯗꯨꯕꯨ ꯅꯍꯥꯛꯀꯤ ꯁꯤꯖ ꯑꯗꯨꯅ ꯈꯨꯄꯥꯛꯅ ꯊꯥꯗꯨꯅ ꯖꯒꯣꯏ ꯁꯥꯕꯤ ꯃꯌꯥꯝꯒꯤ ꯃꯃꯥꯡꯗ ꯏꯀꯥꯏꯕ ꯄꯤꯔꯛꯈ꯭ꯔꯦ꯫ ꯅꯍꯥꯛꯀꯤ ꯅꯅꯥꯎꯅꯤ꯫ ꯑꯗꯨꯉꯩꯒꯤ ꯃꯆꯥ ꯏꯕꯨꯡꯉꯣꯅꯤ꯫ ꯑꯁꯨꯛ ꯎꯁꯤꯠꯇꯕ ꯁꯥꯖꯠ ꯑꯁꯤꯗꯤ ꯑꯩꯈꯣꯏꯗꯤ ꯉꯥꯛꯄꯤꯕ ꯉꯝꯂꯔꯣꯏ꯫" ꯁꯨꯗꯦꯁꯅꯥꯗ ꯌꯦꯡꯂꯝꯕ ꯃꯤꯠꯁꯅꯥ ꯑꯗꯣ ꯃꯃꯥꯇꯣꯟꯗ ꯑꯣꯟꯁꯤꯜꯂꯛꯏ꯫ ꯃꯤꯀꯨꯞ ꯑꯃꯈꯛ ꯌꯦꯡꯂꯝꯂꯒ ꯌꯦꯡꯂꯛꯏ ꯑꯃꯨꯛ ꯃꯥꯒꯤ ꯅꯥꯛꯇ ꯂꯦꯞꯂꯤꯕꯤ ꯃꯉꯣꯟꯗ꯫ ꯌꯦꯡꯅ ꯌꯦꯡꯅ ꯁꯅꯥ ꯍꯛꯆꯥꯡ ꯂꯩꯁꯤꯜꯂꯛꯇꯨꯅ ꯏꯇꯞ ꯇꯞꯅ ꯍꯪꯉꯤ, "ꯀꯔꯤ ꯇꯧꯏ? ꯀꯔꯤ ꯊꯣꯛꯈꯤ? ꯅꯪꯅ ꯍꯥꯏꯕꯗꯣ ꯑꯩ ꯇꯥꯒꯦ꯫ ꯄꯥꯜꯂꯤꯕ ꯑꯩꯒꯤ ꯅꯥꯀꯣꯡꯁꯤ ꯅꯪꯅ ꯉꯥꯡꯕ ꯇꯥꯅꯕꯅꯤ꯫" ꯁꯨꯗꯦꯁꯅꯥ ꯈꯥꯡꯗꯨꯅ ꯂꯩꯕ ꯉꯝꯃꯛꯇ꯭ꯔꯦ꯫ ꯅꯤꯡꯊꯦꯝꯒꯤ ꯃꯇꯧꯗꯨꯗ ꯑꯁꯣꯏꯕ ꯉꯥꯏꯔꯤꯕ ꯃꯤꯌꯥꯝ ꯑꯗꯨꯅ ꯍꯦꯟꯅ ꯈꯨꯗꯣꯡꯆꯥꯕ ꯑꯣꯏꯈ꯭ꯔꯒꯅꯤ ꯈꯟꯅ ꯐꯨꯛ ꯍꯧꯒꯠꯇꯨꯅ ꯂꯥꯎꯔꯛꯏ, "ꯏꯃꯥꯒꯤ ꯅꯤꯡꯊꯦꯝ, ꯀꯔꯤꯅꯣ ꯅꯪꯅ ꯇꯧꯔꯤꯕꯁꯦ? ꯑꯩꯗ ꯅꯠꯇꯅ ꯅꯃꯥꯇꯣꯟꯃꯛꯅ ꯍꯥꯏꯔꯕ ꯋꯥꯕꯨ ꯅꯍꯥꯛꯅ ꯊꯥꯖꯒꯦ ꯅꯤꯡꯗ꯭ꯔꯒ ꯀꯔꯤꯁꯨ ꯅꯠꯇꯕ ꯅꯨꯄꯤ ꯑꯗꯨꯒꯤ ꯋꯥ ꯂꯧꯒꯗꯧꯔꯤꯕ? ꯃꯍꯥꯛꯅ ꯉꯥꯡꯕ ꯋꯥꯕꯨ ꯀꯔꯤ ꯇꯥꯕ ꯌꯥꯕ ꯋꯥ ꯍꯥꯏꯒꯅꯤ?" ꯃꯩꯔꯥꯕ ꯈꯨꯝꯗꯦ, ꯑꯣꯟꯁꯤꯟꯗꯨꯅ ꯐꯥꯎ ꯌꯦꯡꯂꯛꯇꯦ꯫ ꯃꯥ ꯁꯅꯥ ꯏꯕꯦꯝꯃꯕꯨ ꯌꯦꯡꯂꯤ꯫ ꯂꯧꯅꯤꯡꯕ ꯃꯇꯝ ꯂꯧ, ꯑꯩꯍꯥꯛ ꯉꯥꯏꯔꯤ ꯍꯥꯏꯕꯒꯤ ꯃꯤꯠꯌꯦꯡꯅꯤ꯫ ꯂꯥꯟꯖꯗꯕ ꯁꯥꯗꯨꯅ ꯂꯦꯞꯂꯤꯕ ꯈ꯭ꯋꯥꯏꯔꯥꯛꯄꯗꯤ ꯑꯁꯦꯡꯕ ꯍꯥꯏꯗꯣꯔꯛꯂꯅꯤ ꯄꯥꯈꯠꯄꯅ ꯈꯨꯗꯛ ꯑꯗꯨꯗ ꯁꯦꯝꯖꯤꯟ ꯁꯥꯖꯤꯟꯗꯨꯅ ꯑꯍꯦꯟꯕ ꯋꯥꯔꯤ ꯍꯥꯏꯖꯤꯜꯂꯒ ꯁꯅꯥ ꯏꯕꯦꯝꯃꯕꯨ ꯃꯤꯡꯆꯠ ꯊꯤꯍꯜꯂꯒꯦ ꯈꯜꯂꯤ꯫ ꯀꯔꯤ ꯇꯧꯒꯅꯤ, ꯀꯔꯤ ꯍꯥꯏꯒꯅꯤ? ꯈꯨꯃꯟ ꯁꯦꯂꯨꯡꯕꯕꯨ ꯅꯤꯡꯁꯤꯡꯂꯛꯏ꯫ ꯁꯦꯝꯖꯤꯟꯕ ꯋꯥꯔꯤ ꯑꯃ ꯂꯤꯁꯤꯟꯒꯦ, ꯅꯤꯡꯊꯦꯝ ꯄꯨꯛꯅꯤꯡ ꯑꯣꯜꯍꯜꯂꯒꯦ ꯈꯟꯅ ꯆꯤꯝꯕꯥꯜ ꯀꯥꯡꯂꯛꯄꯅꯤ꯫ ꯑꯗꯨꯕꯨ ꯃꯌꯥꯝꯕꯨꯡꯒꯤ ꯃꯤꯠꯃꯥꯡꯗ ꯂꯦꯞꯂꯤꯕꯤ ꯁꯅꯥ ꯏꯕꯦꯝꯃ ꯅꯣꯟꯊꯔꯝꯕ ꯃꯥꯏꯊꯣꯡꯗꯣ ꯊꯣꯡ ꯅꯣꯟꯈꯠꯇꯨꯅ ꯃꯥꯒꯤ ꯅꯤꯡꯊꯦꯝꯕꯨ ꯌꯦꯡꯗꯨꯅ ꯍꯥꯏ, "ꯑꯩꯕꯨ ꯃꯥꯒꯤ ꯇꯥꯂꯣꯏ ꯑꯣꯏꯌꯨ ꯍꯥꯏ꯫ ꯃꯥꯒꯤ ꯇꯨꯡ ꯏꯟꯗꯨꯅ ꯃꯥꯒꯤ ꯁꯉꯥꯏꯗ ꯆꯠꯁꯤ꯫ ꯑꯩꯍꯥꯛꯄꯨ ꯃꯄꯨ ꯑꯣꯏꯖꯒꯦ꯫ ꯃꯥꯒꯤ ꯑꯣꯏꯔꯁꯤ ꯍꯥꯏꯗꯨꯅ ꯑꯩꯕꯨ ꯈꯨꯗꯥꯡ ꯄꯥꯏꯗꯨꯅ ꯆꯤꯡꯏ꯫" ꯃꯆꯤ ꯃꯆꯤ ꯃꯨꯔꯨꯡ ꯃꯨꯔꯨꯡ ꯉꯥꯡꯅꯔꯝꯕꯁꯤꯡ ꯃꯤꯀꯨꯞꯇ ꯆꯞ ꯂꯦꯞꯅꯈꯤ꯫ ꯁꯅꯥ ꯏꯕꯦꯝꯃꯒꯤ ꯆꯤꯝꯕꯥꯜꯗꯒꯤ ꯊꯣꯔꯛꯇꯨꯅ ꯅꯥꯀꯣꯡꯗ ꯇꯥꯈꯤꯕ ꯋꯥꯍꯩꯁꯤꯡꯗꯨꯒꯤ ꯑꯣꯏꯕ ꯑꯍꯦꯟꯕ ꯃꯥꯏꯊꯣꯡ ꯎꯠꯈꯤꯗꯦ꯫ ꯑꯗꯨꯕꯨ ꯅꯤꯡꯊꯦꯝ ꯌꯥꯇꯣꯟ ꯑꯅꯤ ꯈꯝ ꯊꯦꯡꯅ ꯆꯤꯛꯁꯤꯟꯅꯈꯤꯕꯒꯤ ꯃꯃꯤꯅ ꯅꯥꯔꯨꯝ ꯇꯥꯔꯛꯄ ꯃꯥꯏꯊꯣꯡꯒꯤ ꯁꯔꯨꯛ ꯍꯦꯟꯅ ꯃꯌꯦꯛ ꯁꯦꯡꯂꯛꯏ, ꯌꯦꯡꯊꯔꯨꯕꯗ ꯎꯔꯦ꯫ ꯈ꯭ꯋꯥꯏꯔꯥꯛꯄꯅ ꯆꯤꯡꯕꯒꯤ ꯑꯣꯏꯔꯝꯕ ꯇꯥꯏ, ꯁꯅꯥ ꯏꯕꯦꯝꯃꯒꯤ ꯈꯨꯗꯥꯡꯅ ꯏꯉꯥꯡ ꯉꯥꯡꯅ ꯂꯩꯔꯤꯕꯗꯣ꯫ ꯇꯅꯧꯔꯕ ꯈꯨꯠꯁꯥ ꯑꯗꯨ ꯎꯕꯗ ꯆꯤꯛꯁꯤꯜꯂꯝꯕ ꯌꯥꯇꯣꯟ ꯍꯟꯗꯣꯛꯏ꯫ ꯕꯤꯆꯥꯔ ꯇꯧꯕ ꯇꯥꯔꯦ, ꯁꯣꯏꯗꯕ ꯅꯤꯡꯊꯦꯝꯒꯤ ꯕꯤꯆꯥꯔꯅꯤ꯫ ꯀꯔꯤ ꯕꯤꯆꯥꯔ ꯇꯧꯒꯅꯤ? ꯍꯣꯡꯗꯣꯛ ꯍꯣꯡꯖꯤꯟ ꯇꯧꯈꯤꯕ ꯁꯅꯥ ꯏꯕꯨꯡꯉꯣꯒꯤ ꯃꯤꯠꯌꯦꯡ ꯑꯗꯣ ꯇꯥꯟꯅꯗꯨꯅ ꯌꯦꯡꯂꯝꯕꯅꯤ ꯏꯕꯦꯝꯃꯗꯣ꯫ ꯑꯗꯨꯕꯨ ꯃꯥꯅ ꯌꯦꯡꯅ ꯌꯦꯡꯅ ꯃꯩꯔꯥꯕ ꯃꯣꯏꯔꯥꯡ ꯅꯤꯉꯣꯜ ꯑꯗꯨꯗ ꯑꯣꯟꯁꯤꯟꯗꯨꯅ ꯂꯩꯔꯝꯕ ꯃꯁꯥꯗꯣ ꯁꯥꯍꯨꯝ ꯑꯃꯗ ꯍꯨꯠ ꯂꯩꯊꯣꯛꯈꯤ꯫ ꯈꯨꯠꯇ ꯄꯥꯏꯔꯤꯕ ꯃꯆꯤꯟ ꯇꯨꯝꯕ ꯆꯩꯁꯨ ꯑꯗꯣ ꯑꯀꯟꯕ ꯁꯥꯐꯨ ꯑꯃꯗ ꯅꯥꯔꯨꯝ ꯐꯥꯎꯅ ꯆꯤꯡꯈꯠꯂꯒ ꯈ꯭ꯋꯥꯏꯔꯥꯛꯄꯒꯤ ꯃꯥꯏꯊꯣꯡ ꯑꯗꯨꯗ ꯀꯟꯁꯤꯟꯈ꯭ꯔꯦ꯫ ꯇꯨꯝꯈ꯭ꯔꯕ ꯆꯩꯁꯨ ꯃꯇꯣꯟꯅꯤ꯫ ꯈ꯭ꯋꯥꯏꯔꯥꯛꯄꯒꯤ ꯃꯥꯏꯊꯣꯡ ꯁꯦꯒꯥꯏꯔꯦ꯫ ꯃꯃꯥꯇꯣꯟ ꯑꯉꯣꯝ ꯆꯅꯨ ꯈꯣꯟꯖꯦꯜ ꯊꯣꯛꯅ ꯂꯥꯎꯔꯛꯏ꯫ ꯃꯤꯌꯥꯝ ꯃꯥꯡꯗ ꯃꯆꯥꯅ ꯇꯧꯔꯤꯕ ꯐꯤꯕꯝꯗꯨ ꯎꯕꯗ ꯁꯨꯗꯦꯁꯅꯥ ꯂꯦꯞꯅ ꯂꯦꯞꯅ ꯍꯥꯏꯊꯒꯗꯧꯔꯦ꯫ ꯃꯥꯒꯤ ꯊꯧꯒꯜꯁꯤꯡꯅ ꯉꯛꯏ꯫ ꯁꯅꯥ ꯏꯕꯦꯝꯃ ꯃꯍꯥꯛꯁꯨ ꯏꯉꯛ ꯉꯛꯅ ꯇꯊꯛ ꯇꯊꯛ ꯌꯦꯡꯉꯤ꯫ ꯏꯈꯦꯡꯅ ꯌꯣꯝꯂꯕ ꯈ꯭ꯋꯥꯏꯔꯥꯛꯄ ꯈꯨꯔꯨ ꯈꯨꯗꯛ ꯀꯨꯟꯊꯗꯨꯅ ꯃꯁꯥ ꯊꯛ ꯊꯛ ꯅꯤꯛꯇꯨꯅ ꯅꯤꯡꯊꯦꯝꯕꯨ ꯀꯤꯅ ꯈꯨꯔꯨꯝꯃꯤ꯫ ꯑꯩꯍꯥꯛꯇꯤ ꯈꯪꯗꯕꯅꯤ ꯌꯥꯝꯕꯨꯡ꯫ ꯃꯣꯏꯔꯥꯡ ꯅꯤꯉꯣꯜ ꯑꯁꯦ ꯌꯥꯝꯕꯨꯡꯒꯤ ꯑꯄꯥꯝꯕ ꯏꯁꯤꯖꯅꯤ ꯈꯪꯂꯕꯁꯨ ꯁꯛꯐꯝꯗꯤ ꯈꯪꯖꯔꯨꯗꯕꯅꯤ꯫ ꯏꯆꯜ ꯇꯝꯐꯥꯒꯤ ꯀꯣꯂꯨꯞꯇ ꯂꯩꯕ ꯖꯒꯣꯏ ꯁꯥꯕꯤ ꯑꯣꯏꯔꯕꯣꯏ ꯅꯤꯡꯗꯨꯅ ꯑꯩꯍꯥꯛ ꯂꯝ ꯍꯦꯜꯂꯨꯔꯦ꯫ ꯑꯩꯕꯨ ꯑꯃꯨꯛꯇ ꯉꯥꯛꯄꯤꯌꯨ, ꯑꯩꯕꯨ ꯑꯃꯨꯛꯇ ꯀꯟꯕꯤꯌꯨ꯫ ꯃꯆꯥꯒꯤ ꯋꯥꯍꯩ ꯑꯗꯨ ꯇꯥꯕꯗ ꯑꯆꯨꯝꯕ ꯁꯥꯔꯝꯕ ꯃꯃꯥꯇꯣꯟꯗꯣ ꯑꯁꯥꯎ ꯃꯩꯔꯤ ꯂꯛꯇ ꯏꯀꯥꯏꯕꯒꯤ ꯏꯊꯤꯜ ꯑꯃꯁꯨ ꯂꯥꯛꯂꯦ꯫ ꯃꯩ ꯍꯧꯔꯕ ꯃꯩꯔꯥꯕꯅꯤ꯫ ꯆꯥꯝꯃꯔꯛ ꯈꯨꯔꯨꯝꯗꯨꯅꯁꯨ ꯈ꯭ꯋꯥꯏꯔꯥꯛꯄꯕꯨ ꯉꯥꯛꯄꯤꯕ ꯉꯝꯂꯔꯣꯏ꯫ ꯁꯅꯥ ꯃꯤꯠꯌꯦꯡ ꯈꯥꯅ ꯏꯈꯦꯡ ꯇꯞ ꯇꯞ ꯇꯥꯗꯨꯅ ꯃꯥꯕꯨ ꯈꯨꯔꯨꯝꯂꯤꯕ ꯅꯨꯄꯥ ꯑꯗꯨꯕꯨ ꯌꯦꯡꯂꯒ ꯍꯥꯏꯔꯝꯃꯤ, "ꯄꯥꯕꯨꯡ ꯁꯅꯥꯈ꯭ꯌꯥꯃꯛꯀꯤ ꯌꯥꯊꯪ ꯂꯩꯔꯝꯗ꯭ꯔꯕꯗꯤ ꯈ꯭ꯋꯥꯏꯔꯥꯛꯄ ꯅꯪꯕꯨ ꯁꯅꯥꯊꯣꯡꯗ ꯐꯧꯗꯨꯅ ꯍꯥꯠꯂꯝꯒꯗꯕꯅꯤ꯫ ꯀꯣꯅꯨꯡ ꯑꯁꯤꯗ ꯆꯪꯂꯛꯄ ꯉꯁꯤꯅ ꯑꯔꯣꯏꯕ ꯑꯣꯏꯌꯨ꯫ ꯀꯔꯤꯒꯨꯝꯕ ꯑꯩꯒꯤ ꯌꯥꯊꯪ ꯑꯁꯤ ꯊꯧꯑꯣꯏꯗ꯭ꯔꯗꯨꯅ ꯃꯊꯣꯡ ꯍꯨꯛꯇꯕ ꯅꯁꯛ ꯑꯗꯨ ꯄꯨꯗꯨꯅ ꯑꯩꯒꯤ ꯁꯅꯥ ꯀꯣꯅꯨꯡꯗ ꯃꯃꯤ ꯇꯥꯍꯜꯂꯛꯂꯕꯗꯤ ꯏꯅꯥꯎꯅꯤ ꯍꯥꯏꯕ ꯌꯦꯡꯂꯣꯏ꯫ ꯄꯥꯕꯨꯡ ꯁꯅꯥꯈ꯭ꯌꯥꯒꯤ ꯌꯥꯊꯪ ꯍꯤꯛꯇꯣꯛꯄꯒꯤ ꯅꯣꯔꯣꯛ ꯇꯥꯔꯕꯁꯨ ꯅꯪꯕꯨꯗꯤ ꯈꯨꯠꯃꯛꯅ ꯍꯥꯠꯀꯗꯕꯅꯤ꯫" ꯋꯥꯍꯩꯁꯤꯡꯗꯨꯅ ꯃꯥꯒꯤ ꯕꯤꯆꯥꯔ ꯑꯣꯏ꯫ ꯇꯨꯡꯗ ꯂꯦꯞꯂꯤꯕꯤ ꯁꯅꯥ ꯏꯕꯦꯝꯃꯒꯤ ꯈꯨꯗꯥꯡꯕꯨ ꯂꯥꯝꯗꯨꯅ ꯇꯥꯞ ꯄꯥꯏꯔꯛꯂꯒ ꯃꯤꯌꯥꯝ ꯃꯥꯡꯗ ꯆꯤꯡꯗꯨꯅ ꯄꯨꯏ꯫ ꯁꯨꯞꯅꯇꯒꯤ ꯄꯥꯏꯕꯅꯤ, ꯆꯩꯅꯥ ꯐꯪꯅ ꯆꯤꯡꯕꯤꯗꯦ꯫ ꯅꯤꯡꯊꯦꯝꯒꯤ ꯑꯁꯥꯎꯕ ꯎꯕꯗ ꯂꯥꯡꯂꯝꯕ ꯃꯤꯌꯥꯝ ꯃꯔꯨ ꯂꯨꯛꯊꯗꯨꯅ ꯂꯩꯅꯍꯧꯏ꯫ ꯃꯥꯕꯨ ꯃꯈꯨꯠ ꯆꯤꯡꯗꯨꯅ ꯄꯨꯔꯤꯕ ꯅꯨꯄꯥ ꯑꯗꯨꯗ ꯁꯅꯥ ꯏꯕꯦꯝꯃ ꯃꯨꯟꯅ ꯌꯦꯡꯉꯤ꯫ ꯃꯍꯥꯛ ꯑꯁꯤꯔꯥ ꯊꯃꯣꯏꯒꯤ ꯑꯁꯦꯡꯕ ꯅꯨꯡꯁꯤꯕ? ꯃꯍꯥꯛ ꯑꯁꯤ ꯑꯣꯏꯔꯗ꯭ꯔꯥ? ꯃꯣꯏꯔꯥꯡ ꯅꯤꯉꯣꯜ ꯃꯍꯥꯛ꯫ ꯃꯍꯥꯛꯀꯤ ꯂꯦꯡꯗꯕ ꯄꯨꯟꯁꯤꯒꯤ ꯃꯄꯨꯔꯣꯏꯕ꯫ ꯇꯁꯦꯡꯅꯃꯛ ꯃꯍꯥꯛ ꯑꯁꯤꯕꯨ ꯅꯨꯃꯤꯠ ꯑꯗꯨꯗ ꯃꯍꯥꯛꯄꯨ ꯂꯩꯈꯥ ꯇꯥꯅꯕ ꯁꯤꯟꯈꯤꯕ ꯃꯊꯣꯡ ꯍꯨꯛꯇꯕ ꯇꯝꯕ ꯑꯗꯨ ꯑꯣꯏꯔꯝꯒꯗ꯭ꯔꯥ? ꯃꯥꯕꯨ ꯈꯟꯕꯤꯕꯇꯅ ꯃꯁꯔꯨ ꯑꯣꯏꯔꯕ ꯅꯤꯡꯊꯦꯝꯕꯨ ꯎꯔꯒ ꯏꯈꯦꯡ ꯃꯔꯛ ꯑꯁꯤꯗ ꯀꯔꯤꯒꯤ ꯅꯣꯛꯂꯤ? ꯁꯅꯥ ꯏꯕꯦꯝꯃꯒꯤ ꯊꯃꯣꯏ ꯑꯁꯥꯎꯕꯒꯤ ꯃꯩꯔꯤ ꯂꯛꯇ ꯀꯔꯤꯒꯤ ꯑꯄꯦꯟꯕ ꯏꯍꯨꯜꯅꯣ ꯃꯣꯏꯔꯥꯡ ꯅꯤꯉꯣꯜꯒꯤ ꯄꯨꯛꯅꯤꯡꯗ? ꯋꯥꯈꯜ ꯈꯟꯅ ꯈꯟꯅ ꯃꯥꯒꯤ ꯇꯨꯡ ꯏꯜꯂꯤ꯫ ꯑꯁꯥꯎꯕ ꯃꯥꯏꯊꯣꯡꯒ ꯂꯣꯏꯅꯅ ꯃꯥꯕꯨ ꯄꯨꯗꯨꯅ ꯆꯠꯂꯤꯕ ꯅꯨꯄꯥ ꯑꯗꯨꯁꯨ ꯊꯣꯡꯖꯥꯎ ꯌꯧꯔꯛꯄꯒ ꯈꯣꯡꯊꯥꯡ ꯍꯥꯏꯐꯦꯠ ꯂꯦꯞꯇꯨꯅ ꯊꯣꯉꯥꯛꯄꯅ ꯊꯣꯡ ꯍꯥꯡꯂꯛꯄ ꯉꯥꯏꯔꯤ꯫ ꯃꯤꯀꯨꯞ ꯑꯃ ꯄꯟꯊꯗ ꯊꯧꯒꯜꯁꯤꯡ ꯆꯦꯟꯁꯤꯟꯗꯨꯅ ꯊꯣꯡ ꯍꯥꯡꯉꯤ꯫ ꯄꯥꯝꯃꯨꯕꯤ ꯃꯥꯕꯨ ꯑꯃꯨꯛꯁꯨ ꯍꯟꯅ ꯆꯤꯡꯗꯨꯅ ꯄꯨꯔꯒꯦ ꯃꯇꯥꯒꯨꯝ ꯂꯦꯞꯂꯝꯕ ꯈꯣꯡꯊꯥꯡ ꯑꯗꯣ ꯊꯥꯡꯒꯤ ꯍꯣꯠꯅꯕ ꯁꯅꯥ ꯏꯕꯨꯡꯉꯣ ꯅꯤꯡꯊꯦꯝ ꯍꯥꯟꯅꯒꯨꯝ ꯆꯞ ꯂꯦꯞꯈꯤ꯫ ꯃꯇꯧ ꯑꯗꯨ ꯀꯔꯤꯅꯣ ꯈꯟꯅ ꯌꯦꯡꯂꯛꯄꯗ ꯊꯣꯡꯖꯤꯜ ꯋꯥꯡꯃꯗ ꯂꯦꯞꯂꯝꯂꯤꯕ ꯅꯨꯄꯥ ꯑꯗꯨ ꯎꯕꯗ ꯁꯅꯥ ꯏꯕꯦꯝꯃ ꯌꯥꯝꯅ ꯉꯛꯅ ꯇꯅꯤꯛ ꯇꯅꯤꯛ ꯆꯤꯝꯕꯥꯜꯗ ꯇꯞꯅ ꯁꯣꯜꯂꯤ꯫ "ꯏꯕꯨꯡ ꯁꯦꯂꯨꯡꯕ!" ꯃꯆꯜ ꯏꯕꯦꯝꯃ ꯑꯗꯨꯅ ꯃꯕꯨꯡ ꯑꯗꯨꯕꯨ ꯑꯗꯨꯛ ꯄꯦꯟꯅ ꯀꯧꯕꯒꯤ ꯈꯣꯟꯖꯦꯜ ꯑꯗꯨ ꯇꯥꯕꯗ ꯁꯅꯥ ꯏꯕꯨꯡꯉꯣ ꯅꯤꯡꯊꯦꯝꯗꯤ ꯃꯃꯤꯠ ꯇꯞꯅ ꯎꯏꯁꯤꯟ ꯄꯥꯏꯔꯝꯕ ꯏꯕꯦꯝꯃꯒꯤ ꯈꯨꯗꯥꯡ ꯑꯗꯣ ꯍꯦꯟꯅ ꯆꯦꯠꯅ ꯄꯥꯏꯁꯤꯟꯈꯤ꯫ ꯈꯪꯗꯦ, ꯊꯥꯗꯣꯛꯂꯝꯒꯅꯤ ꯀꯤꯔꯕ꯭ꯔꯥ?